ꯒꯨꯗ ꯃꯣꯔꯅꯤꯡ, ꯃꯌꯥꯝꯕꯨ ꯈꯨꯔꯨꯝꯖꯔꯤ꯫ ꯅꯣꯔꯠ ꯏꯁ ꯋꯤꯟꯗꯣꯅ ꯑꯌꯨꯛ ꯈꯨꯗꯤꯡꯒꯤ ꯁꯟꯗꯣꯛꯆꯕ ꯅ꯭ꯌꯨꯁ ꯑꯦꯅꯥꯂꯥꯏꯁꯤꯁ ꯄ꯭ꯔꯣꯒ꯭ꯔꯥꯝꯗ ꯊꯣꯛꯆꯣꯝ ꯑꯉꯥꯡ ꯁꯥꯅ ꯃꯌꯥꯝꯕꯨ ꯇꯔꯥꯝꯅ ꯑꯣꯛꯆꯔꯤ꯫ ꯉꯁꯤ ꯃꯅꯤꯄꯨꯔꯗ ꯐꯣꯡꯅꯔꯤꯕ ꯇꯣꯉꯥꯟ ꯇꯣꯉꯥꯟꯕ ꯄꯥꯎꯆꯦꯁꯤꯡꯗ ꯌꯥꯎꯔꯤꯕ ꯃꯔꯨꯑꯣꯏꯕ ꯄꯥꯎꯁꯤꯡ ꯈꯔ ꯈꯟꯅꯅꯕꯒꯤꯗꯃꯛ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯦ ꯃꯤꯌꯥꯝꯅ ꯊꯣꯏꯗꯣꯛ ꯍꯦꯟꯗꯣꯛꯅ ꯁꯛꯈꯪꯅꯔꯕ ꯑꯃꯨꯀꯣꯞꯀꯤ ꯄ꯭ꯔꯁꯤꯗꯦꯟ ꯑꯣꯏꯕꯤꯔꯤꯕ, ꯃꯤꯡ ꯑꯣꯏꯅ ꯄꯟꯖꯔꯕꯗ ꯑꯣꯖꯥ SM ꯖꯂꯥꯜ꯫ ꯑꯣꯖꯥꯕꯨꯁꯨ ꯇꯔꯥꯝꯅ ꯑꯣꯛꯆꯔꯤ ꯑꯣꯖꯥ꯫ ꯑꯣꯖꯥ, ꯑꯍꯥꯟꯕꯗ ꯑꯩꯈꯣꯏ ꯃꯅꯤꯄꯨꯔꯗ ꯉꯁꯤ ꯐꯣꯡꯅꯔꯤꯕ ꯄꯥꯎꯆꯦꯁꯤꯡꯗ ꯌꯥꯎꯔꯤꯕ ꯃꯔꯨꯑꯣꯏꯕ ꯄꯥꯎꯁꯤꯡ ꯑꯁꯤ ꯍꯥꯟꯅ ꯊꯝꯖꯒꯦ꯫ ꯑꯩꯈꯣꯏꯒꯤ ꯍꯨꯌꯦꯟ ꯄꯥꯎꯗ ꯑꯩꯈꯣꯏꯒꯤ ꯗꯣꯛꯇ꯭ꯔꯤꯟ ꯑꯣꯐ ꯄ꯭ꯂꯦꯖꯔꯗ ꯍꯥꯞꯈꯤꯕ ꯑꯦꯗꯚꯣꯀꯦꯠ ꯖꯦꯅꯔꯦꯜꯕꯨ ꯀꯟꯁꯇꯤꯇ꯭ꯌꯨꯁꯅꯦꯜ ꯀ꯭ꯔꯥꯏꯁꯤꯁ ꯊꯣꯛꯂꯛꯇꯅꯕ ꯂꯧꯊꯣꯛꯄꯤꯌꯨ ꯍꯥꯏꯕ ꯑꯣ ꯖꯣꯏꯒꯤ ꯋꯥꯐꯝ ꯒꯕꯔꯅꯔꯅ ꯇꯥꯔꯕ꯭ꯔꯥ? ꯑꯦꯗꯤꯁꯅꯦꯜ ꯑꯦꯗꯚꯣꯀꯦꯠ ꯖꯦꯅꯔꯦꯜ ꯈꯨꯗꯛꯇꯒꯤ ꯇꯔꯃꯤꯅꯦꯠ ꯇꯧꯈ꯭ꯔꯦ꯫ ꯑꯗꯨꯒ ꯑꯇꯣꯞꯄ ꯄꯥꯎ ꯑꯃꯗ, ꯑꯅꯧꯕ ꯂꯩꯉꯥꯛ ꯁꯦꯝꯅꯕ MLAꯁꯤꯡꯅ ꯄ꯭ꯔꯥꯏꯝ ꯃꯤꯅꯤꯁꯇꯔ ꯑꯃꯁꯨꯡ ꯍꯣꯝ ꯃꯤꯅꯤꯁꯇꯔꯗ ꯇꯛꯁꯤꯜꯂꯒꯅꯤ ꯍꯥꯏꯕ ꯇꯣꯉꯥꯟ ꯁꯟꯗꯣꯔꯛꯂꯦ꯫ ꯑꯗꯨꯕꯨ BJP Manipur ꯄ꯭ꯔꯗꯦꯁꯀꯤ ꯊꯧ ꯄꯨꯕ ꯑꯃꯅꯗꯤ ꯏꯔꯥꯡ ꯂꯥꯛꯁꯤꯟꯗꯨꯅ ꯏꯪ ꯇꯞꯄ ꯍꯟꯖꯤꯜꯂꯛꯇ꯭ꯔꯤ ꯐꯥꯎꯕ ꯂꯩꯉꯥꯛ ꯁꯦꯝꯅꯕ ꯀ꯭ꯂꯦꯝ ꯇꯧꯔꯛꯀꯅꯨ ꯍꯥꯏꯅ ꯅꯦꯁꯅꯦꯜ ꯂꯤꯗꯔꯁꯤꯡꯅ ꯈꯪꯍꯜꯂꯛꯄ ꯂꯩ ꯍꯥꯏꯕ ꯋꯥꯐꯝ ꯐꯣꯡꯗꯣꯛꯂꯤ꯫ ꯑꯗꯨꯒ NPPꯒꯤ ꯑꯣꯏꯅꯗꯤ BJPꯅ ꯂꯨꯆꯤꯡꯕ ꯂꯩꯉꯥꯛꯇ ꯁꯧꯒꯠꯄ ꯇꯣꯛꯈꯤꯕꯒꯤ ꯐꯤꯔꯦꯞ ꯍꯧꯖꯤꯛ ꯐꯥꯎꯕ ꯂꯦꯡꯗꯅ ꯂꯩꯔꯤ ꯍꯥꯏꯕ ꯋꯥꯐꯝ Y ꯖꯣꯏꯀꯨꯃꯥꯔꯅ ꯐꯣꯡꯗꯣꯛꯈꯤꯕ ꯋꯥꯐꯝ ꯑꯁꯤꯅꯤ ꯑꯣꯖꯥ꯫ ꯑꯗꯨꯒ ꯑꯩꯈꯣꯏꯒꯤ ꯅꯍꯥꯔꯣꯜꯒꯤ ꯊꯧꯗꯥꯡꯗ ꯑꯩꯈꯣꯏꯒꯤ ꯌꯥꯎꯔꯤꯕ ꯄꯥꯎꯁꯤꯡ ꯑꯁꯤꯅ ꯑꯩꯈꯣꯏ ꯁꯂꯥꯏ ꯇꯔꯦꯠꯀꯤ ꯐꯤꯔꯥꯜꯕꯨ ꯈꯣꯡꯒꯣꯏꯅꯈꯤꯕ ꯀꯨꯀꯤ ꯃꯤꯂꯤꯇꯦꯟꯠꯁꯤꯡꯒꯤ ꯃꯊꯛꯇ ꯒꯕꯔꯅꯔꯅ ꯆꯞ ꯆꯥꯕ ꯑꯦꯛꯁꯟ ꯂꯧꯈꯠꯀꯅꯤ ꯍꯥꯏꯕꯒꯤ ꯊꯥꯖꯕ ꯄꯤꯔꯛꯂꯦ ꯍꯥꯏꯕ ꯑꯩꯈꯣꯏꯒꯤ MLA ꯏꯕꯣꯝꯆꯥꯅ ꯐꯣꯡꯗꯣꯛꯈꯤꯕ ꯋꯥꯐꯝ, ꯑꯗꯨꯒ ꯀꯨꯀꯤ ꯖꯣꯃꯤ ꯑꯃꯁꯨꯡ ꯃꯍꯥ ꯐꯨꯔꯨꯞꯀꯤ UT status ꯄꯤꯔꯕ ꯃꯇꯝꯗ ꯏꯪ ꯇꯞꯄ ꯍꯟꯖꯤꯜꯂꯛꯀꯅꯤ, ꯑꯩꯈꯣꯏꯒꯤ BJPꯒꯤ MLA ꯑꯣꯏꯔꯤꯕ ꯄꯥꯎꯖꯤꯒꯤꯟ ꯄꯥꯜꯇꯦꯅ ꯐꯣꯡꯗꯣꯛꯄ ꯋꯥꯐꯝ ꯑꯁꯤ ꯐꯣꯡꯂꯤ꯫ ꯑꯗꯨꯒ PR ꯂꯧꯊꯣꯛꯇꯨꯅ ꯈꯨꯗꯛꯇ ꯃꯤꯌꯥꯝꯅ ꯈꯟꯕ ꯄꯣꯄꯨꯂꯔ ꯒꯚꯔꯟꯃꯦꯟꯠ ꯑꯃ ꯁꯦꯝꯕꯒꯤ ꯑꯄꯥꯝꯕ ꯁꯦꯟꯇꯔꯗ ꯂꯩꯇ꯭ꯔꯤ ꯍꯥꯏꯕ ꯄꯥꯎ ꯑꯁꯤꯁꯨ ꯐꯣꯡꯂꯤ꯫ ꯑꯗꯨꯒ ꯏꯆꯦꯜ ꯑꯦꯛꯁꯄ꯭ꯔꯦꯁꯇ ꯖꯦꯅꯤꯝꯁ ꯂꯥꯏꯅꯥ ꯁꯟꯗꯣꯛꯐꯝ ꯑꯣꯏꯔꯛꯀꯗ꯭ꯔꯥ ꯃꯤꯄꯥꯏꯅꯔꯦ, ꯕꯥꯏꯑꯣꯃꯦꯇ꯭ꯔꯤꯛ ꯃꯦꯗꯤꯀꯦꯜ ꯋꯦꯁꯁꯤꯡ ꯅꯤꯡꯊꯤꯅ ꯂꯣꯏꯁꯤꯟꯗꯕꯗꯒꯤ ꯁꯣ ꯀꯣꯁ ꯅꯣꯇꯤꯁ ꯊꯥꯔꯕꯁꯨ ꯅꯥꯆꯨꯡꯗꯅ ꯂꯩꯔꯤ ꯍꯥꯏꯕ ꯋꯥꯐꯝ, ꯑꯗꯨꯒ ꯀꯧꯇꯥꯒꯤ ꯊꯣꯡ ꯊꯨꯒꯥꯏꯅꯕ ꯍꯣꯠꯅꯕꯗ ꯂꯧꯇꯨꯅꯕ ꯑꯍꯨꯝꯁꯨꯕ ꯃꯤꯑꯣꯏ NIAꯅ ꯐꯥꯔꯦ꯫ ꯑꯗꯨꯒ ꯌꯥꯝ ꯅꯨꯡꯉꯥꯏꯕ ꯄꯥꯎ ꯑꯃꯅ, ꯑꯩꯈꯣꯏ ꯑꯃꯣꯠ ꯑꯀꯥꯏ ꯂꯪꯊꯣꯛꯐꯝ ꯑꯣꯏꯔꯝꯕ ꯃꯐꯝ ꯑꯃ ꯁꯦꯝꯒꯠꯇꯨꯅ ꯁꯦꯅꯤꯌꯔ ꯁꯤꯇꯤꯖꯦꯟꯁ ꯔꯤꯀ꯭ꯔꯤꯌꯦꯁꯟ ꯄꯣꯏꯟꯠ ꯑꯣꯏꯍꯟꯈ꯭ꯔꯦ ꯍꯥꯏꯕ ꯄꯥꯎ ꯑꯩꯈꯣꯏꯒꯤ ꯏꯆꯦꯜ ꯑꯦꯛꯁꯄ꯭ꯔꯦꯁꯇ ꯐꯣꯡꯂꯤ꯫ ꯑꯗꯨꯒ ꯑꯩꯈꯣꯏꯒꯤ ꯁꯅꯥ ꯂꯩꯕꯥꯛꯇ ꯃꯤꯌꯥꯝꯒꯤ ꯃꯤꯍꯨꯠꯅ ꯁꯦꯝꯕ ꯂꯩꯉꯥꯛ ꯂꯩꯍꯟꯅꯕ MLAꯁꯤꯡꯅ ꯄ꯭ꯔꯥꯏꯝ ꯃꯤꯅꯤꯁꯇꯔꯗ ꯇꯛꯁꯤꯟꯒꯗꯧꯔꯤ ꯍꯥꯏꯕ ꯋꯥꯐꯝ, ꯑꯗꯨꯒ ꯃꯅꯤꯄꯨꯔꯗ ꯑꯍꯥꯟꯕ ꯑꯣꯏꯅ ꯌꯨꯅꯥꯀꯣ ꯁ꯭ꯀꯨꯜꯅ ꯄꯦꯔꯦꯟꯠꯁ ꯑꯦꯞ ꯂꯣꯟꯆ ꯇꯧꯈ꯭ꯔꯦ꯫ ꯁ꯭ꯀꯨꯜ ꯑꯣꯊꯣꯔꯤꯇꯤ ꯑꯃꯗꯤ ꯃꯃꯥ ꯃꯄꯥꯁꯤꯡ ꯄꯥꯎ ꯐꯥꯎꯅꯕꯗ ꯌꯥꯝꯅ ꯆꯥꯎꯕ ꯈꯨꯗꯣꯡꯆꯥꯕ ꯄꯤꯔꯒꯅꯤ ꯍꯥꯏꯕ ꯋꯥꯐꯝ ꯐꯣꯡꯂꯤ꯫ ꯑꯗꯨꯒ ꯁꯉꯥꯏ ꯑꯦꯛꯁꯄ꯭ꯔꯦꯁꯇ ꯄ꯭ꯔꯥꯏꯝ ꯃꯤꯅꯤꯁꯇꯔ ꯏ-ꯕꯁ ꯁꯦꯕꯥ ꯁ꯭ꯀꯤꯝ ꯃꯅꯤꯄꯨꯔꯗꯁꯨ ꯊꯕꯛ ꯑꯣꯏꯅ ꯄꯥꯏꯈꯠꯀꯗꯧꯔꯤ꯫ ꯑꯗꯨꯒ ꯑꯅꯤꯁꯨꯕꯗ ꯏꯟꯗꯣ ꯃ꯭ꯌꯥꯟꯃꯥꯔ ꯉꯝꯈꯩꯗꯒꯤ ꯈꯨꯠꯂꯥꯏ ꯐꯥꯒꯠꯈꯤꯕ, ꯏꯟꯗꯣ ꯃ꯭ꯌꯥꯟꯃꯥꯔ ꯉꯝꯈꯩ ꯄꯔꯤꯡꯗ ꯁꯦꯀ꯭ꯌꯨꯔꯤꯇꯤꯁꯤꯡꯅ ꯃꯤꯀꯨꯞ ꯅꯥꯍꯨꯝꯁꯤꯡꯅ ꯂꯩꯍꯟꯈ꯭ꯔꯦ ꯍꯥꯏꯕ ꯋꯥꯐꯝꯁꯤꯡ ꯑꯩꯈꯣꯏꯒꯤ ꯇꯣꯉꯥꯟ ꯇꯣꯉꯥꯟꯕ ꯄꯥꯎꯆꯦꯁꯤꯡ ꯑꯁꯤꯗ ꯌꯥꯎꯔꯤ ꯍꯥꯏꯕ ꯇꯥꯔꯦ ꯑꯣꯖꯥ꯫ ꯑꯍꯥꯟꯕꯗ ꯂꯥꯛꯆꯅꯤꯡꯉꯤꯁꯤ ꯑꯩꯈꯣꯏꯒꯤ ꯚꯦꯇꯔꯟ ꯄꯣꯂꯤꯇꯤꯁꯤꯌꯥꯟ ꯑꯣꯏꯔꯤꯕ ꯑꯩꯈꯣꯏꯒꯤ ꯃꯤꯡ ꯑꯣꯏꯅ ꯄꯟꯖꯔꯕꯗ ꯑꯩꯈꯣꯏ ꯄꯥꯕꯨꯡ ꯑꯣꯖꯣꯏꯒꯤ ꯋꯥꯐꯝ ꯑꯁꯤ ꯒꯕꯔꯅꯔ ꯇꯥꯔꯕ꯭ꯔꯥ ꯍꯥꯏꯕ ꯑꯩꯈꯣꯏꯒꯤ ꯑꯦꯗꯤꯁꯅꯦꯜ ꯑꯦꯗꯚꯣꯀꯦꯠ ꯖꯦꯅꯔꯦꯜ ꯈꯨꯗꯛꯇꯒꯤ ꯇꯔꯃꯤꯅꯦꯠ ꯇꯧꯈꯤꯕ ꯋꯥꯐꯝꯁꯤꯗ ꯀꯃꯥꯏꯅ ꯌꯦꯡꯕꯤ? ꯍꯧꯖꯤꯛꯀꯤ ꯂꯩꯔꯤꯕ ꯃꯅꯤꯄꯨꯔꯒꯤ PR ꯁꯦꯠꯁꯤꯒꯤ ꯃꯇꯝꯁꯤꯗꯩꯁꯤꯗ ꯑꯩꯈꯣꯏ ꯍꯥꯟꯅ ꯂꯩꯔꯝꯕ ꯒꯚꯔꯟꯃꯦꯟꯠꯀꯤ ꯃꯇꯝꯗ ꯆꯠꯅꯔꯝꯕ, ꯇꯧꯔꯝꯕ ꯊꯕꯛ ꯈꯔꯗꯤ ꯃꯗꯨꯒꯤ ꯀꯟꯇꯤꯅ꯭ꯌꯨꯌꯦꯁꯟ, ꯃꯗꯨꯒꯤ ꯁꯤꯁꯇꯦꯝ ꯑꯗꯨ ꯑꯗꯨꯝ ꯀꯟꯇꯤꯅ꯭ꯌꯨꯌꯦꯁꯟ ꯑꯗꯨꯝ ꯂꯩꯐꯝ ꯊꯣꯛꯏ, ꯂꯩꯁꯨ ꯂꯩꯒꯅꯤꯅ ꯑꯗꯨꯃꯥꯏꯅ ꯊꯥꯖꯩ꯫ ꯑꯗꯨꯕꯨ ꯀꯩꯒꯨꯝꯕ ꯍꯤꯔꯝ ꯈꯔꯗꯗꯤ ꯃꯇꯝꯗꯨꯒꯤ ꯂꯩꯉꯥꯛꯅ ꯂꯧꯔꯝꯕ ꯑꯗꯨꯝꯕ ꯗꯤꯁꯤꯖꯟꯁꯦ ꯃꯁꯤ ꯑꯦꯄ꯭ꯂꯤꯀꯦꯕꯜ ꯑꯣꯏꯔꯣꯏꯗꯕ, ꯑꯗꯨꯒ ꯃꯗꯨ ꯑꯩꯈꯣꯏꯒꯤ ꯁꯤꯁꯇꯦꯝ ꯐꯣꯂꯣ ꯇꯧꯗꯕ, ꯁꯤꯁꯇꯦꯝꯗꯨ ꯀꯥꯜꯂꯒ ꯇꯧꯕ, ꯅꯠꯇ꯭ꯔꯒꯅ ꯃꯗꯨ ꯑꯦꯄ꯭ꯂꯥꯏ ꯇꯧꯕ ꯃꯇꯝꯗ ꯑꯣꯟꯅ ꯇꯩꯅꯕ, ꯀꯥꯎꯟꯇꯔ ꯄ꯭ꯔꯗꯛꯇꯤꯞ ꯑꯣꯏꯕ ꯑꯗꯨꯝꯕ ꯄꯣꯠꯁꯛ ꯌꯥꯎꯔꯛꯀꯗꯕ ꯑꯣꯏꯇꯥꯔꯒꯗꯤ, ꯂꯩꯔꯤꯕ ꯑꯩꯈꯣꯏꯒꯤ PR, ꯑꯩꯈꯣꯏꯒꯤ ꯑꯦꯗꯃꯤꯅꯤꯁꯇ꯭ꯔꯦꯁꯟ ꯑꯁꯤꯅ ꯁꯨꯡꯁꯣꯏ ꯁꯣꯏꯗꯅ ꯑꯩꯈꯣꯏ ꯆꯦꯟꯖ ꯇꯧꯕ ꯑꯗꯨꯝꯕ ꯈꯔꯗꯤ ꯁꯣꯏꯗꯅ ꯌꯥꯎꯒꯅꯦꯅ ꯈꯜꯂꯤ꯫ ꯑꯗꯣ ꯑꯩꯈꯣꯏ ꯍꯧꯖꯤꯛꯀꯤ ꯗꯤꯄꯨꯇꯤ ꯑꯦꯗꯚꯣꯀꯦꯠ ꯖꯦꯅꯔꯦꯜ ꯍꯥꯏꯕ ꯅꯠꯇ꯭ꯔꯗꯣ? ꯃꯁꯤ ꯑꯦꯗꯤꯁꯅꯦꯜ ꯑꯦꯗꯚꯣꯀꯦꯠ ꯖꯦꯅꯔꯦꯜ ꯃꯁꯤ ꯂꯧꯊꯣꯛꯄꯒꯤ ꯄꯣꯠꯁꯦ, ꯃꯁꯤ ꯑꯩꯈꯣꯏ ꯃꯥꯒꯤ ꯁꯤꯁꯇꯦꯝꯗꯨꯗ ꯑꯩꯈꯣꯏ ꯌꯥꯝꯅ ꯀꯨꯞꯅ ꯃꯅꯨꯡ ꯍꯟꯖꯤꯟꯕ ꯑꯥꯏꯗꯤꯌꯥꯗꯨꯗꯤ ꯃꯗꯨ ꯀꯩꯅꯣ ꯍꯥꯏꯕ ꯑꯃ, ꯃꯥꯒꯤ ꯀꯩꯅꯣ ꯇꯦꯛꯅꯤꯀꯦꯜ ꯑꯣꯏꯕ ꯄꯣꯏꯟꯠꯁꯤꯡꯗꯨ ꯑꯩꯈꯣꯏ ꯂꯩꯔꯝꯃꯅꯤ, ꯃꯗꯨꯃꯗꯤ ꯑꯩꯈꯣꯏꯅ ꯑꯟꯗꯔꯁꯇꯦꯟ ꯇꯧꯕ ꯉꯝꯗ꯭ꯔꯦ꯫ ꯑꯗꯨꯕꯨ ꯃꯥꯒꯤ ꯇꯦꯛꯅꯤꯀꯦꯜ ꯄꯣꯏꯟꯠ ꯑꯣꯐ ꯚ꯭ꯌꯨꯗ ꯁꯨꯡꯁꯣꯏ ꯁꯣꯏꯗꯅ ꯀꯩꯒꯨꯝꯕ ꯏꯔꯔ ꯈꯔ ꯑꯩꯈꯣꯏ ꯂꯩꯔꯝꯒꯅꯤ, ꯑꯗꯨꯒꯤ ꯃꯇꯨꯡ ꯏꯟꯅ ꯃꯥ ꯂꯧꯊꯣꯛꯄꯒꯤ ꯐꯤꯔꯦꯞꯁꯦ ꯂꯧꯔꯛꯄꯅꯤ ꯍꯥꯏꯅ ꯑꯗꯨꯃꯥꯏꯅ ꯂꯧꯏ꯫ ꯍꯣꯏ, ꯑꯣꯖꯥ꯫ ꯌꯥꯝ ꯅꯨꯡꯉꯥꯏꯖꯩ꯫ ꯃꯈꯥ ꯇꯥꯕꯗ ꯂꯥꯛꯆꯅꯤꯡꯉꯤꯁꯤꯅ ꯑꯩꯈꯣꯏꯒꯤ ꯃꯅꯤꯄꯨꯔ ꯂꯩꯉꯥꯛ ꯁꯦꯝꯅꯕ MLAꯁꯤꯡꯅ ꯄ꯭ꯔꯥꯏꯝ ꯃꯤꯅꯤꯁꯇꯔ ꯑꯃꯁꯨꯡ ꯍꯣꯝ ꯃꯤꯅꯤꯁꯇꯔꯗ ꯇꯛꯁꯤꯜꯂꯒꯅꯤ ꯍꯥꯏꯕ ꯇꯣꯉꯥꯟ ꯁꯟꯗꯣꯔꯛꯂꯦ ꯍꯥꯏꯔꯤꯕꯁꯤ ꯑꯩꯈꯣꯏ ꯉꯔꯥꯡ ꯑꯇꯣꯞꯄ ꯇꯣꯉꯥꯟ ꯇꯣꯉꯥꯟꯕ ꯁꯣꯁꯤꯌꯦꯜ ꯃꯦꯗꯤꯌꯥꯁꯤꯡꯗ ꯄ꯭ꯂꯦꯠꯐꯣꯝꯁꯤꯡꯗ ꯇꯣꯉꯥꯟ ꯇꯣꯉꯥꯟꯕ ꯍꯧꯖꯤꯛꯀꯤ ꯃꯤꯑꯣꯏꯁꯤꯡꯅ ꯊꯥꯒꯠꯅꯔꯛꯄ ꯑꯩꯈꯣꯏꯒꯤ ꯃꯤꯑꯣꯏ ꯈꯔ, ꯑꯩꯈꯣꯏꯒꯤ ꯆꯤꯐ ꯃꯤꯅꯤꯁꯇꯔ ꯑꯣꯏꯕ ꯌꯥꯕ ꯃꯤꯑꯣꯏꯁꯤꯡꯒꯤ ꯂꯤꯁ ꯐꯥꯎꯕ ꯐꯣꯡꯗꯣꯛꯑꯒ ꯑꯩꯈꯣꯏꯒꯤ ꯃꯗꯨꯗ ꯌꯥꯎꯔꯤꯕꯁꯤ ꯑꯩꯈꯣꯏꯒꯤ ꯁ꯭ꯄꯤꯀꯔ ꯁꯇ꯭ꯌꯕ꯭ꯔꯇ, ꯑꯗꯨꯒ ꯊꯣꯡꯖꯨ ꯑꯦꯁꯦꯝꯕ꯭ꯂꯤ ꯀꯟꯁꯇꯤꯇ꯭ꯋꯦꯟꯁꯤꯒꯤ MLA Biswajit, ꯑꯗꯨꯒ ꯍꯩꯔꯣꯛ ꯑꯦꯁꯦꯝꯕ꯭ꯂꯤ ꯀꯟꯁꯇꯤꯇ꯭ꯋꯦꯟꯁꯤꯒꯤ MLA doctor Thokchom Radheshyam, ꯑꯗꯨꯒ ꯍꯥꯟꯅꯒꯤ ꯑꯦꯛꯁ CM ꯍꯥꯏꯔꯤꯕ ꯃꯤꯑꯣꯏꯁꯤꯡ ꯑꯁꯤꯒꯤ ꯃꯅꯨꯡꯗꯒꯤ ꯁꯨꯡꯁꯣꯏ ꯁꯣꯏꯗꯅ CM ꯑꯃ ꯑꯅꯧꯕ ꯂꯩꯉꯥꯛ ꯁꯦꯝꯂꯒꯅꯤ ꯍꯥꯏꯕ ꯄꯥꯎꯁꯤ ꯐꯣꯡꯅꯕꯅꯤ꯫ ꯑꯗꯨꯕꯨ ꯑꯩꯈꯣꯏꯒꯤ ꯍꯨꯌꯦꯟ ꯂꯥꯟꯄꯥꯎꯗ ꯌꯥꯎꯔꯤꯕꯁꯤꯅ ꯑꯩꯈꯣꯏꯒꯤ ꯁꯤꯒꯨꯝꯕ ꯇꯣꯉꯥꯟꯕ ꯑꯃ ꯁꯟꯗꯣꯔꯛꯂꯦ꯫ ꯑꯗꯨꯕꯨ ꯃꯅꯤꯄꯨꯔ BJPꯒꯤ ꯃꯥꯏꯀꯩꯗꯒꯤꯗꯤ ꯁꯤꯒꯨꯝꯕ ꯁꯦꯝꯕꯒꯤ ꯋꯥꯐꯝ ꯑꯁꯤ ꯍꯧꯖꯤꯛ ꯐꯥꯎꯒꯤ ꯑꯣꯏꯅ ꯂꯩꯇꯦ ꯍꯥꯏꯕ ꯋꯥꯐꯝꯗꯨꯅꯤ ꯐꯣꯡꯂꯤꯕꯁꯦ꯫ ꯑꯗꯨ ꯄꯥꯎ ꯑꯅꯤꯁꯤꯗ ꯀꯃꯥꯏꯅ ꯌꯦꯡꯕ ꯌꯥꯏ, ꯑꯣꯖꯥ? ꯃꯁꯤ ꯑꯩꯈꯣꯏꯒꯤ ꯂꯩꯉꯥꯛ ꯁꯦꯝꯒꯅꯤ ꯍꯥꯏꯕꯁꯤ, ꯂꯩꯉꯥꯛ ꯂꯩꯔꯤꯉꯩ ꯃꯇꯝꯗꯁꯨ ꯂꯤꯗꯔꯁꯤꯞ ꯆꯦꯟꯖ ꯇꯧꯅꯤ ꯍꯥꯏꯕꯒꯤ ꯄꯥꯎꯁꯤ ꯑꯗꯨꯝ ꯁꯤꯗꯤ, ꯂꯩꯉꯥꯛꯁꯤ ꯍꯦꯛ, ꯃꯃꯥꯡꯗ ꯂꯩꯉꯥꯛꯁꯤ ꯁꯦꯝꯈꯤꯕ ꯍꯦꯛ ꯃꯇꯨꯡꯗꯒꯤ ꯂꯤꯗꯔꯁꯤꯞ ꯆꯦꯟꯖ ꯇꯧꯒꯅꯤ ꯍꯥꯏꯕ ꯄꯥꯎꯁꯤ ꯑꯗꯨꯝ ꯂꯩꯔꯛꯈꯤ ꯍꯥꯏꯇꯥꯔꯦ꯫ ꯍꯣꯏ, ꯁꯥꯔ꯫ ꯑꯗꯣ ꯍꯧꯖꯤꯛ ꯑꯃꯨꯛ ꯑꯩꯈꯣꯏ ꯑꯅꯧꯕ ꯂꯤꯗꯔ ꯑꯃ ꯄꯨꯊꯣꯛꯄ ꯉꯝꯗ꯭ꯔꯕ, ꯍꯥꯟꯅꯒꯤ ꯂꯤꯗꯔꯗꯨꯗꯁꯨ ꯃꯦꯖꯣꯔꯤꯇꯤ ꯀꯃꯥꯟ ꯇꯧꯗ꯭ꯔꯕ, ꯑꯗꯨꯒ ꯃꯔꯤ ꯂꯩꯅꯅ ꯑꯩꯈꯣꯏ ꯃꯈꯥ ꯇꯥꯅ ꯃꯅꯤꯄꯨꯔꯗ ꯄ꯭ꯔꯁꯤꯗꯦꯟ ꯔꯨꯜ ꯂꯥꯛꯈ꯭ꯔꯕ ꯃꯇꯨꯡꯁꯦ, ꯃꯁꯤꯗ ꯑꯩꯈꯣꯏꯒꯤ ꯑꯦꯁꯦꯝꯕ꯭ꯂꯤꯁꯤ ꯃꯁꯤ ꯄꯨꯔꯥ ꯗꯤꯖꯣꯜꯕꯇꯤ ꯅꯠꯇꯕꯅꯤꯅ, ꯑꯦꯅꯤꯃꯦꯇꯦꯠ ꯁꯁꯄꯦꯟꯁꯟꯗ ꯊꯝꯕꯅꯤꯅ, ꯄꯨꯔꯥ ꯗꯤꯖꯣꯜꯕ ꯇꯧꯕꯃꯛꯇꯤ ꯅꯠꯇꯕꯅꯤꯅ, ꯍꯧꯖꯤꯛ ꯂꯩꯔꯤꯕ MLAꯁꯤꯡꯁꯤꯒꯤ ꯊꯥꯖꯕ, ꯃꯥꯒꯤ ꯑꯁꯥ ꯍꯥꯏꯇꯥꯔꯦꯅꯦ, ꯃꯁꯤꯗꯤ ꯑꯗꯨꯝ ꯂꯩꯒꯅꯤ꯫ ꯑꯗꯨꯒ ꯁꯦꯟꯇꯔꯅꯁꯨ ꯑꯗꯨꯝꯕ ꯑꯦꯁꯦꯝꯕ꯭ꯂꯤꯒꯤ ꯑꯗꯨꯝꯕ ꯃꯦꯝꯕꯔꯁꯤꯡꯁꯤꯗ ꯑꯩꯈꯣꯏ ꯅꯣꯏ ꯂꯩꯉꯥꯛ ꯁꯦꯝꯍꯟꯒꯅꯤ ꯍꯥꯏꯕꯒꯤ ꯊꯥꯖꯕ ꯑꯗꯨꯝ ꯄꯤꯔꯛꯑꯝꯒꯅꯤ ꯍꯥꯏꯅ ꯑꯗꯨꯃꯥꯏꯅ ꯑꯁꯥ ꯇꯧꯏ꯫ ꯑꯗꯣ ꯃꯅꯤꯄꯨꯔꯗ ꯁꯤꯗ ꯑꯩꯈꯣꯏꯅ ꯌꯦꯡꯕ ꯌꯥꯕ ꯄꯣꯠꯁꯛ ꯑꯃꯈꯛꯇꯤ ꯑꯩꯈꯣꯏ ꯂꯤꯗꯔꯁꯤꯞ ꯀ꯭ꯔꯥꯏꯁꯤꯁ ꯂꯩꯔꯛꯏꯁꯦ, ꯃꯁꯤ ꯑꯩꯒꯤ ꯃꯣꯠ ꯃꯇꯨꯡ ꯏꯟꯅꯗꯤ ꯂꯤꯗꯔꯁꯤꯞ ꯀ꯭ꯔꯥꯏꯁꯤꯁꯁꯦ ꯂꯩꯅꯤꯡꯗꯅ ꯂꯩꯕ ꯅꯠꯇꯦ, ꯁꯦꯟꯇꯔꯅ ꯊꯑꯣꯏꯅ ꯃꯁꯤ ꯑꯥꯔꯇꯤꯀꯨꯂꯦꯠ ꯇꯧꯕ꯭ꯔꯥ ꯍꯥꯏꯅ ꯈꯜꯂꯤ꯫ ꯃꯔꯝꯗꯤ ꯃꯅꯤꯄꯨꯔꯗ ꯂꯩꯕ ꯄꯣꯄꯨꯂꯔ ꯒꯚꯔꯟꯃꯦꯟꯠꯁꯦ ꯃꯁꯤ ꯊꯨꯒꯥꯏꯕ ꯅꯠꯇ꯭ꯔꯒ ꯂꯧꯊꯣꯛꯄ ꯍꯥꯏꯕ ꯃꯇꯝꯁꯤꯗ BJP ꯄꯥꯔꯇꯤꯒꯤ ꯑꯣꯏꯅꯗꯤ ꯌꯥꯝꯅ ꯑꯆꯧꯕ ꯁꯦꯠꯕꯦꯛ ꯑꯃ ꯂꯩꯒꯗꯕ, BJPꯁꯤ ꯄꯨꯝꯒꯗꯕ ꯍꯥꯏꯇꯥꯔꯦꯅꯦ꯫ ꯑꯗꯨꯅ ꯀꯃꯥꯏꯅ ꯇꯧꯔꯀꯥꯟꯗ ꯃꯅꯤꯄꯨꯔꯗ PR ꯂꯥꯛꯄ ꯌꯥꯒꯗꯒꯦ ꯍꯥꯏ ꯇꯥꯔꯒꯗꯤ, ꯑꯩꯈꯣꯏꯒꯤ ꯃꯈꯣꯏ ꯃꯁꯦꯜꯒꯤ ꯃꯔꯛꯇ ꯏꯟꯇ꯭ꯔꯥ ꯑꯩꯈꯣꯏ ꯀꯟꯐ꯭ꯔꯟꯇꯦꯁꯟ, ꯂꯤꯗꯔꯁꯤꯞꯀꯤ ꯀ꯭ꯔꯥꯏꯁꯤꯁ ꯁꯤ ꯂꯩꯔꯀꯥꯟꯗ ꯑꯗꯣ ꯃꯈꯣꯏ ꯑꯃꯅ ꯑꯃꯕꯨ, ꯑꯃꯅ ꯑꯃꯕꯨ ꯁꯧꯒꯠꯅꯕ, ꯑꯗꯨꯒ ꯀꯟꯁꯦꯟꯁꯁ ꯑꯣꯏꯕ ꯃꯦꯖꯣꯔꯤꯇꯤ ꯀꯃꯥꯟ ꯇꯧꯕ ꯂꯤꯗꯔ ꯑꯃ ꯄꯨꯊꯣꯛꯄ ꯉꯝꯗꯕꯒꯤ ꯀ꯭ꯔꯥꯏꯁꯤꯁꯇꯣ ꯂꯩꯍꯜꯂꯛꯑꯀꯥꯟꯗ, ꯇꯉꯥꯏ ꯐꯗꯅ ꯁꯦꯟꯇꯔꯗ PR ꯊꯝꯕꯁꯦ ꯃꯈꯣꯏꯒꯤ ꯀꯝꯄꯦꯜ ꯁꯤꯆꯨꯋꯦꯁꯟ ꯑꯃ ꯑꯣꯏꯍꯜꯂꯛꯑꯀꯥꯟꯗ, ꯑꯗꯨꯗ ꯊꯝꯃꯛꯈꯤꯕ PR ꯑꯣꯏꯅ ꯇꯥꯍꯜꯂꯒ ꯑꯩꯈꯣꯏꯒꯤ ꯂꯝꯗꯝꯁꯤꯗ PRꯁꯦ ꯏꯝꯄꯣꯁ ꯇꯧꯕ ꯌꯥꯅꯅꯕꯒꯤꯗꯃꯛꯇ ꯁꯦꯟꯇꯔꯅ ꯃꯇꯝ ꯈꯔꯒꯤ ꯃꯃꯥꯡꯗꯒꯤ ꯊꯑꯣꯏꯅ ꯑꯩꯈꯣꯏꯒꯤ ꯃꯅꯨꯡꯗ ꯂꯩꯔꯤꯕ ꯑꯩꯈꯣꯏ ꯌꯥꯅꯗꯕ ꯅꯠꯇ꯭ꯔꯒ ꯄꯦꯟꯅꯗꯕꯒꯤ ꯏꯁꯨꯁꯦ ꯃꯁꯤꯗꯩꯁꯤꯗ ꯈꯨꯗꯣꯡꯆꯥꯕ ꯂꯧꯔꯒ ꯑꯩꯈꯣꯏ ꯂꯤꯗꯔꯁꯤꯞꯀꯤ ꯀ꯭ꯔꯥꯏꯁꯤꯁꯁꯦ ꯁꯦꯟꯇꯔꯅ ꯑꯥꯔꯇꯤꯀꯨꯂꯦꯠ ꯇꯧꯕꯅꯤ ꯍꯥꯏꯅ ꯑꯗꯨꯃꯥꯏꯅ ꯌꯦꯡꯉꯤ꯫ ꯑꯗꯣ ꯁꯦꯟꯇꯔꯅꯕꯨ ꯇꯁꯦꯡꯅ ꯃꯁꯤꯒꯤ ꯂꯤꯗꯔꯁꯤꯞꯀꯤ ꯀ꯭ꯔꯥꯏꯁꯤꯁꯁꯦ ꯂꯣꯏꯁꯤꯟꯒꯦ ꯍꯥꯏꯔꯒꯗꯤ ꯃꯈꯣꯏ BJPꯒꯤ ꯂꯩꯔꯤꯕ MLAꯈꯩꯗꯨ ꯄꯨꯂꯞ ꯄꯨꯟꯅ ꯐꯝꯍꯜꯂꯒ ꯁꯦꯟꯇꯔꯗꯒꯤ ꯑꯩꯈꯣꯏ ꯂꯨꯆꯤꯡꯕ ꯑꯃ ꯊꯥꯔꯛꯑꯒ ꯍꯥꯏꯇꯥꯔꯦꯅꯦ, ꯄ꯭ꯔꯥꯏꯝ ꯃꯤꯅꯤꯁꯇꯔꯒꯤ ꯅꯠꯇ꯭ꯔꯒ ꯍꯣꯝ ꯃꯤꯅꯤꯁꯇꯔꯒꯤ ꯅꯣꯃꯤꯅꯤ ꯑꯃ ꯊꯥꯔꯛꯑꯀꯥꯟꯗ ꯃꯁꯤ ꯑꯩꯈꯣꯏꯅ ꯂꯤꯗꯔ ꯑꯣꯏꯍꯟꯅꯅꯕꯒꯤꯗꯃꯛꯇ ꯐꯤꯔꯦꯞ ꯂꯧꯔꯦ, ꯁꯤꯗ ꯀꯅꯥꯝꯇ ꯌꯦꯠꯂꯛꯀꯅꯣꯅ ꯍꯥꯏꯕ ꯃꯇꯝꯗ BJP MLAꯁꯤꯡꯁꯦ ꯑꯃꯠꯇ ꯌꯦꯠꯇꯧ ꯃꯥꯟꯗꯦ, ꯄꯨꯂꯞ ꯌꯥꯅꯈꯤꯗꯧ ꯃꯥꯜꯂꯦꯕ꯫ ꯍꯣꯏ, ꯁꯥꯔ꯫ ꯑꯗꯣ ꯁꯤꯒꯤ ꯁꯤꯆꯨꯋꯦꯁꯟꯁꯤꯗ ꯑꯩꯈꯣꯏꯒꯤ ꯑꯃ ꯆꯠꯂꯨꯔꯒꯁꯨ ꯅꯪ ꯃꯥ ꯂꯤꯗꯔ ꯑꯣꯏꯗꯣꯔꯤꯅꯤ ꯍꯥꯏꯕꯒꯤ ꯊꯥꯖꯕ ꯍꯦꯛ ꯄꯨꯔ ꯂꯥꯛꯄꯒꯨꯝꯕ, ꯑꯗꯩ ꯑꯇꯣꯞꯄ ꯑꯃ ꯆꯠꯂꯨꯔꯒꯁꯨ ꯃꯥꯁꯨ ꯂꯤꯗꯔ ꯑꯣꯏꯅꯤ, ꯃꯉꯣꯟꯗ ꯂꯩꯉꯥꯛ ꯁꯦꯝꯍꯜꯂꯅꯤ ꯍꯥꯏꯕꯒꯤ ꯊꯥꯖꯕ ꯄꯨꯔ ꯂꯥꯛꯄꯒꯨꯝꯕ, ꯑꯗ ꯁꯦꯝꯍꯜꯂꯗꯝꯅꯤ, ꯁꯦꯝꯍꯜꯂꯗꯝꯅꯤ꯫ ꯍꯟꯗꯛꯀꯤ ꯁꯤꯗꯩꯁꯤꯗ ꯃꯌꯥꯝꯒꯤ ꯂꯩꯔꯤꯕ ꯑꯩꯈꯣꯏꯒꯤ ꯂꯣ ꯑꯦꯟ ꯑꯣꯔꯗꯔꯒꯤ ꯁꯤꯆꯨꯋꯦꯁꯟꯁꯦ ꯃꯁꯤ ꯍꯦꯛ ꯐꯖꯅ ꯀꯟꯇ꯭ꯔꯣꯜ ꯇꯧꯕꯒ ꯂꯤꯗꯔ ꯑꯃ ꯄꯨꯊꯣꯛꯑꯗꯕꯅꯤ꯫ ꯂꯤꯗꯔꯁꯤꯞ ꯄꯨꯊꯣꯛꯄꯗ ꯑꯇꯣꯞꯄ ꯅꯠꯇꯦ ꯑꯩꯈꯣꯏꯅ ꯈꯟꯅꯗꯣꯏꯁꯦ ꯅꯪꯕꯨꯅꯤ ꯀꯥꯏꯅ ꯍꯥꯏꯔꯒ ꯁꯨꯃꯥꯏꯅ ꯇꯣꯉꯥꯟ ꯇꯣꯉꯥꯟꯕ ꯃꯑꯣꯡꯗ ꯊꯥꯖꯕ ꯄꯤꯔꯛꯑꯕ꯭ꯔꯥ ꯍꯥꯏꯕꯒꯤ ꯑꯩꯈꯣꯏꯗ ꯆꯤꯡꯅꯕ ꯈꯔ ꯂꯩ꯫ ꯑꯗꯨꯕꯨ ꯍꯧꯖꯤꯛ ꯂꯩꯔꯤꯕ PRꯁꯦ ꯃꯁꯤ ꯃꯇꯝ ꯁꯥꯡꯅ ꯁꯨꯝ ꯂꯩꯔꯒꯗꯤ ꯃꯊꯪꯒꯤ ꯏꯂꯦꯛꯁꯟꯗꯗꯤ ꯑꯩꯈꯣꯏꯒꯤ BJPꯁꯦ ꯃꯅꯤꯄꯨꯔꯒꯤ ꯂꯩꯃꯥꯏꯗ ꯎꯔꯣꯏꯗꯕꯅꯤꯅ, ꯑꯩꯈꯣꯏꯒꯤ BJPꯒꯤ ꯂꯩꯉꯥꯛꯁꯦ ꯑꯃꯨꯛ ꯍꯟꯖꯜꯍꯜꯂꯛꯄꯁꯤ ꯁꯦꯟꯇꯔꯅ ꯇꯉꯥꯏ ꯐꯗꯅ ꯃꯁꯤꯒꯤ ꯐꯤꯔꯦꯞ ꯑꯃ ꯂꯧꯔꯛꯀꯗ꯭ꯔꯥ ꯍꯥꯏꯅ ꯈꯜꯂꯤ꯫ ꯑꯗꯣ ꯀꯅꯥꯅ ꯂꯤꯗꯔ ꯑꯣꯏꯔꯛꯀꯗꯒꯦ ꯍꯥꯏꯕꯗꯨꯗꯤ ꯑꯩꯈꯣꯏ ꯃꯗꯨꯃꯗꯤ ꯗꯤꯇꯔꯃꯤꯟ ꯇꯧꯕ ꯉꯝꯗꯦ꯫ ꯁꯦꯟꯇꯔꯅ ꯂꯧꯔꯛꯀꯗꯕ ꯐꯤꯔꯦꯞꯅꯤ꯫ ꯑꯗꯨꯒ ꯂꯩꯉꯥꯛ ꯑꯃꯗꯤ ꯁꯨꯡꯁꯣꯏ ꯁꯣꯏꯗꯅ ꯑꯩꯈꯣꯏꯒꯤ ꯃꯇꯝ ꯈꯔꯒꯤ ꯃꯇꯨꯡꯗ ꯍꯥꯏꯇꯥꯔꯦ, ꯍꯣꯏ, ꯁꯥꯔ꯫ ꯁꯣꯏꯗꯅ ꯑꯃꯨꯛ ꯍꯜꯂꯛꯈꯤꯒꯗ꯭ꯔꯥ ꯍꯥꯏꯕꯒꯤ ꯊꯥꯖꯕꯗꯨꯗꯤ ꯑꯗꯨꯝ ꯐꯤꯜ ꯇꯧꯋꯦ ꯍꯥꯏꯇꯥꯔꯦ꯫ ꯌꯥꯝ ꯅꯨꯡꯉꯥꯏꯖꯩ ꯑꯣꯖꯥ꯫ ꯑꯗꯨꯒ ꯑꯩꯈꯣꯏ ꯃꯈꯥ ꯇꯥꯕꯗ ꯂꯥꯛꯆꯅꯤꯡꯉꯤꯁꯤꯅ ꯑꯩꯈꯣꯏꯒꯤ ꯄ꯭ꯔꯥꯏꯝ ꯃꯤꯅꯤꯁꯇꯔꯒꯤ ꯏ-ꯕꯁ ꯁꯥꯔꯚꯤꯁ ꯁ꯭ꯀꯤꯝ, ꯁꯦꯕꯥ ꯁ꯭ꯀꯤꯝꯁꯦ ꯑꯩꯈꯣꯏ ꯃꯅꯤꯄꯨꯔꯗꯁꯨ ꯊꯕꯛ ꯑꯣꯏꯅ ꯄꯥꯏꯈꯠꯀꯗꯧꯔꯤ ꯍꯥꯏꯕ ꯋꯥꯐꯝ, ꯑꯩꯈꯣꯏ ꯃꯃꯥꯡꯗ MHTꯒꯤ ꯑꯩꯈꯣꯏꯒꯤ ꯁꯨꯝ ꯍꯧꯔꯝꯃꯒ ꯑꯗꯨꯝ ꯂꯣꯏꯁꯤꯟꯈꯤꯕ, ꯃꯇꯝ ꯈꯔ ꯇꯧꯔꯝꯃꯒ ꯑꯗꯨꯝ ꯃꯥꯏ ꯄꯥꯛꯄ ꯉꯝꯗꯅ ꯑꯗꯨꯝ ꯂꯩꯈꯤꯕꯒꯤ ꯐꯤꯕꯝ ꯁꯨꯝ ꯎꯏ꯫ ꯑꯗꯨꯕꯨ ꯍꯟꯗꯛ ꯑꯃꯨꯛ ꯅꯧꯅ ꯑꯩꯈꯣꯏꯒꯤ Prime Minister e-Bus Seva scheme ꯑꯁꯤ ꯃꯅꯤꯄꯨꯔꯗ ꯊꯕꯛ ꯑꯣꯏꯅ ꯄꯥꯏꯈꯠꯀꯗꯧꯔꯤ꯫ ꯑꯩꯈꯣꯏꯒꯤ ꯃꯃꯥꯡꯗ ꯑꯩꯈꯣꯏꯒꯤ ꯏ-ꯔꯤꯛꯁꯣꯁꯤꯡ ꯑꯁꯤꯒꯤ ꯑꯩꯈꯣꯏꯒꯤ ꯏꯂꯦꯛꯇ꯭ꯔꯤꯛ ꯔꯤꯆꯥꯔꯖ ꯇꯧꯐꯝ ꯃꯌꯥꯝ ꯑꯃ ꯑꯩꯈꯣꯏꯒꯤ ꯆꯦꯗ ꯍꯥꯡꯉꯝꯃꯒ ꯑꯩꯈꯣꯏꯒꯤ ꯃꯐꯝ ꯑꯣꯏꯅꯗꯤ ꯊꯤꯕ ꯐꯪꯈꯤꯗꯕꯒꯤ ꯄꯥꯎꯁꯨ ꯂꯩꯈꯤ ꯍꯥꯏꯕ ꯇꯥꯔꯦ꯫ ꯑꯩꯈꯣꯏꯒꯤ ꯃꯅꯤꯄꯨꯔꯗ ꯇꯧꯔꯤꯕꯁꯤ ꯑꯉꯛꯄ ꯉꯥꯛꯇꯅꯤ꯫ ꯑꯗꯨꯕꯨ ꯁꯤꯒꯤ ꯄꯥꯎ ꯑꯁꯤ ꯑꯩꯈꯣꯏ ꯑꯐꯕ ꯈꯣꯡꯊꯥꯡꯅꯤ, ꯑꯗꯨꯕꯨ ꯃꯁꯤ ꯃꯥꯏ ꯄꯥꯛꯀꯗꯧꯔꯤꯕ꯭ꯔꯥ, ꯀꯃꯥꯏꯅ ꯇꯧꯒꯗꯧꯔꯤ ꯍꯥꯏꯕꯗꯨꯗꯤ ꯑꯩꯈꯣꯏ ꯌꯦꯡꯕ ꯇꯥꯏ ꯍꯥꯏꯕ ꯇꯥꯏ ꯑꯣꯖꯥ꯫ ꯍꯥꯏꯔꯤꯕ ꯄꯥꯎꯁꯤꯗꯤ ꯑꯣꯖꯥꯒꯤ ꯃꯣꯠꯇꯗꯤ ꯀꯃꯥꯏꯅ ꯌꯦꯡꯕ ꯌꯥꯏ ꯑꯣꯖꯥ? ꯍꯥꯡꯗꯣꯔꯛꯏꯕ ꯁ꯭ꯀꯤꯝꯁꯦ꯫ ꯑꯩꯈꯣꯏꯒꯤ ꯂꯩꯄꯥꯛꯁꯤꯗ ꯂꯩꯔꯤꯕ ꯁ꯭ꯀꯤꯝꯁꯤꯡꯁꯤꯁꯨ ꯑꯉꯛ ꯑꯉꯛꯄ ꯁ꯭ꯀꯤꯝ ꯉꯥꯛꯇꯅꯤ꯫ ꯄ꯭ꯔꯥꯏꯝ ꯃꯤꯅꯤꯁꯇꯔꯒꯤ ꯁ꯭ꯀꯤꯝ, ꯍꯣꯝ ꯃꯤꯅꯤꯁꯇꯔꯒꯤ ꯁ꯭ꯀꯤꯝ, ꯐꯣꯔꯦꯟ ꯃꯤꯅꯤꯁꯇꯔꯒꯤ ꯁ꯭ꯀꯤꯝ, ꯑꯗꯨꯒꯤ ꯁ꯭ꯀꯤꯝ, ꯂꯩꯉꯥꯛꯁꯤꯒꯤ ꯑꯣꯏꯕ ꯃꯥꯒꯤ ꯁꯤꯁꯇꯦꯝ ꯑꯃꯒꯤ ꯃꯈꯥꯗ ꯃꯥꯒꯤ ꯄꯥꯏꯈꯠꯂꯤꯕ ꯊꯕꯛ ꯊꯧꯔꯝꯁꯤꯡꯗꯨꯒꯤ ꯑꯣꯏꯕ ꯇꯣꯉꯥꯟ ꯇꯣꯉꯥꯟꯕ ꯃꯥꯒꯤ ꯁ꯭ꯀꯤꯝꯁꯤꯡꯗꯨ ꯑꯗꯨꯝ ꯑꯦꯄ꯭ꯂꯥꯏ ꯇꯧꯕꯒ ꯅꯠꯇꯦꯕ꯫ ꯃꯁꯤꯁꯤꯗ ꯄ꯭ꯔꯥꯏꯝ ꯃꯤꯅꯤꯁꯇꯔꯗ ꯄꯣꯄꯨꯂꯔꯥꯏꯁ ꯇꯧꯅꯅꯕ, ꯃꯣꯗꯤꯖꯤꯗ ꯄꯣꯄꯨꯂꯔꯥꯏꯁ ꯇꯧꯅꯅꯕ, ꯑꯗꯒꯤ ꯍꯥꯟꯅ ꯂꯩꯔꯝꯕꯁꯨ ꯑꯗꯨ ꯉꯥꯏꯔꯦ, ꯑꯗꯨꯝ ꯃꯇꯝ ꯃꯇꯝꯗꯨꯒꯤ ꯄ꯭ꯔꯥꯏꯝ ꯃꯤꯅꯤꯁꯇꯔꯗ ꯄꯣꯄꯨꯂꯔꯥꯏꯁ ꯇꯧꯅꯕ꯫ ꯁꯤ ꯋꯥꯔꯜꯒꯤ ꯑꯇꯣꯞꯄ ꯀꯟꯇ꯭ꯔꯤꯁꯤꯡꯗ ꯁꯨꯃꯥꯏꯅ Prime Minister scheme, President scheme, Home Minister scheme ꯍꯥꯏꯅ ꯇꯧꯕꯁꯤ ꯃꯁꯤ ꯀꯌꯥ ꯇꯥꯗꯦ, ꯑꯩꯈꯣꯏ ꯀꯌꯥ ꯊꯦꯡꯅꯗꯦ ꯍꯥꯏꯇꯥꯔꯦ꯫ ꯑꯩꯈꯣꯏꯅ ꯈꯪꯕ ꯋꯥꯠꯄꯒꯤꯔ ꯀꯩꯅꯣ ꯈꯔ ꯊꯦꯡꯅꯕ ꯋꯥꯠꯂꯤ꯫ ꯑꯩꯈꯣꯏ ꯏꯟꯗꯤꯌꯥꯗ ꯃꯁꯤ ꯌꯥꯝ ꯇꯣꯏꯅ ꯇꯧꯏ꯫ ꯃꯁꯤ ꯁꯦꯜꯐ ꯁꯦꯟꯇ꯭ꯔꯤꯛ ꯑꯣꯏꯕ, ꯄꯣꯄꯨꯂꯥꯔꯤꯇꯤ ꯁꯦꯟꯇ꯭ꯔꯤꯛ ꯑꯣꯏꯕ ꯑꯗꯨꯝꯕ ꯃꯈꯜꯒꯤ ꯏꯅꯤꯁꯤꯌꯦꯇꯤꯞ ꯍꯥꯏꯇꯥꯔꯦ ꯊꯕꯛꯁꯤꯡꯁꯦ꯫ ꯑꯗꯣ ꯊꯕꯛꯁꯤ ꯌꯥꯝꯅ ꯐꯖꯕ ꯃꯥꯟꯕ, ꯑꯗꯨꯒ ꯌꯥꯝꯅ ꯃꯌꯥꯝꯗ ꯄꯥꯛ ꯁꯟꯅ ꯒ꯭ꯔꯣꯁꯂꯤ ꯀꯥꯟꯅꯒꯗꯧꯕ ꯃꯥꯟꯕ ꯑꯗꯨꯝꯕ ꯄꯣꯠꯁꯛ ꯑꯃ ꯑꯣꯏꯔꯒꯁꯨ, ꯑꯩꯈꯣꯏꯒꯤ ꯄ꯭ꯔꯦꯛꯇꯤꯀꯦꯜ ꯑꯣꯏꯅ ꯐꯤꯜꯗ ꯀꯌꯥꯝ ꯌꯥꯝꯅ ꯃꯁꯤ ꯆꯥꯟꯅꯒꯗꯣꯔꯤꯕꯅꯣ, ꯆꯨꯅꯒꯗꯣꯔꯤꯕꯅꯣ, ꯇꯣꯉꯥꯟ ꯇꯣꯉꯥꯟꯕ ꯂꯝ ꯂꯝꯗꯨꯒꯤ ꯂꯩꯔꯤꯕ ꯒ꯭ꯔꯥꯎꯟ ꯁꯤꯆꯨꯋꯦꯁꯟ, ꯒ꯭ꯔꯥꯎꯟ ꯔꯤꯌꯦꯂꯤꯇꯤꯗꯨꯒ ꯁ꯭ꯀꯤꯝꯁꯤꯒ ꯀꯗꯥꯏ ꯐꯥꯎꯕ ꯆꯥꯟꯅ ꯆꯨꯅꯒꯗꯣꯔꯤꯕꯅꯣ ꯍꯥꯏꯕꯒꯤ ꯀꯣꯏꯁꯟ ꯑꯃꯈꯛꯇꯤ ꯂꯩꯌꯦꯕꯀꯣ꯫ ꯑꯩꯈꯣꯏꯒꯤ ꯃꯅꯤꯄꯨꯔꯗ ꯌꯦꯡ ꯇꯥꯔꯒꯗꯤ, ꯃꯗꯨꯒꯤ ꯃꯤꯠꯌꯦꯡꯗ ꯌꯦꯡ ꯇꯥꯔꯒꯗꯤ, ꯍꯥꯏꯔꯤꯕ ꯁ꯭ꯀꯤꯝꯁꯦ ꯃꯁꯤ ꯀꯌꯥ ꯀꯟꯅ ꯄ꯭ꯔꯦꯛꯇꯤꯀꯦꯜ ꯑꯣꯏꯔꯣꯏ, ꯄ꯭ꯔꯦꯛꯇꯤꯀꯦꯕꯤꯂꯤꯇꯤ ꯀꯌꯥ ꯀꯟꯅ ꯁꯤꯁꯤꯗ ꯂꯩꯔꯣꯏ, ꯃꯗꯨꯒꯤ ꯑꯦꯛꯁꯦꯁꯤꯕꯤꯂꯤꯇꯤ ꯀꯌꯥ ꯀꯟꯅ ꯂꯩꯔꯣꯏ ꯍꯥꯏꯅ ꯑꯗꯨꯃꯥꯏꯅ ꯈꯜꯂꯤ꯫ ꯑꯗꯨ ꯈꯟꯕꯒꯤ ꯃꯔꯝꯗꯤ ꯃꯃꯥꯡꯗ ꯍꯥꯏꯇꯥꯔꯦꯅꯦ, ꯑꯩꯈꯣꯏ ꯁꯤꯒꯨꯝꯕ ꯁꯤꯃꯤꯂꯔ ꯑꯣꯏꯕ MHTꯒꯤ ꯑꯣꯏꯔꯣ, ꯑꯇꯩ ꯑꯇꯩꯒꯤ ꯑꯣꯏꯔꯣ, ꯁ꯭ꯀꯤꯝ ꯈꯔ ꯑꯩꯈꯣꯏꯅ ꯄꯥꯏꯈꯠꯈꯤꯕ ꯎꯈ꯭ꯔꯦ꯫ ꯑꯩꯈꯣꯏ ꯕꯁꯀ ꯀꯩꯒ ꯑꯩꯈꯣꯏꯒꯤ MHTꯒꯤ, ꯑꯩꯈꯣꯏꯒꯤ ꯁ꯭ꯃꯥꯔꯠ ꯁꯤꯇꯤꯒꯤ, ꯑꯗꯒꯤ ꯑꯩꯈꯣꯏꯒꯤ ꯔꯤꯡ ꯔꯥꯎꯟꯒꯤ, ꯑꯗꯨꯒꯤ ꯑꯗꯥꯒꯤ ꯍꯥꯏꯅ ꯇꯧꯔꯒ ꯑꯩꯈꯣꯏ ꯆꯦꯟꯕ ꯈꯣꯠꯄ ꯍꯧꯔꯝꯃꯒ, ꯃꯗꯨ ꯄ꯭ꯔꯦꯛꯇꯤꯀꯦꯜ ꯑꯣꯏꯔꯛꯇꯅ ꯇꯣꯛꯈꯤ꯫ ꯄ꯭ꯔꯦꯛꯇꯤꯀꯦꯜ ꯑꯣꯏꯔꯛꯇꯕꯒꯤ ꯃꯔꯝꯁꯦ ꯑꯩꯈꯣꯏꯒꯤ ꯂꯩꯔꯤꯕ ꯖꯣꯒ꯭ꯔꯥꯐꯤꯀꯦꯜ ꯐꯤꯆꯔꯁ, ꯑꯩꯈꯣꯏꯒꯤ ꯂꯝꯕꯤ ꯊꯣꯡ, ꯑꯗꯨꯒ ꯂꯩꯔꯤꯕ ꯑꯩꯈꯣꯏꯒꯤ ꯄꯤꯄꯜꯒꯤ ꯃꯥꯒꯤ ꯀꯝꯐꯣꯔꯇꯦꯕꯤꯂꯤꯇꯤ, ꯑꯗꯨꯒ ꯁꯤꯒꯤ ꯁꯤꯆꯨꯋꯦꯁꯟ ꯃꯌꯥꯝꯁꯤꯅ, ꯑꯇꯩ ꯑꯇꯩ ꯁꯤꯆꯨꯋꯦꯁꯟ ꯃꯌꯥꯝ ꯑꯃꯅ ꯃꯔꯝ ꯑꯣꯏꯔꯀꯥꯟꯗ ꯑꯩꯈꯣꯏ MHT service ꯆꯦꯟꯕ ꯍꯧꯔꯝꯃꯒ ꯄ꯭ꯔꯦꯛꯇꯤꯀꯦꯜ ꯑꯣꯏꯔꯛꯇꯗꯅ ꯂꯦꯞꯈꯤꯕꯁꯦ, ꯁꯨꯃꯥꯏꯅ ꯍꯧꯖꯤꯛꯀꯤ ꯄ꯭ꯔꯥꯏꯝ ꯃꯤꯅꯤꯁꯇꯔꯒꯤ ꯏ-ꯕꯁ ꯁꯦꯕꯥ꯫ ꯏ-ꯕꯁ ꯁꯦꯕꯥ, ꯃꯁꯤꯒꯤ ꯁ꯭ꯀꯤꯝꯁꯦ ꯃꯅꯤꯄꯨꯔꯗꯗꯤ ꯀꯌꯥ ꯀꯟꯅ ꯄ꯭ꯔꯦꯛꯇꯤꯀꯦꯜ ꯑꯣꯏꯔꯣꯏ ꯍꯥꯏꯅ ꯑꯗꯨꯃꯥꯏꯅ ꯑꯩ ꯊꯝꯖꯒꯦ꯫ ꯍꯣꯏ, ꯑꯣꯖꯥ, ꯑꯗꯨꯒ ꯍꯧꯖꯤꯛ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤ ꯑꯩꯈꯣꯏ ꯀꯥꯞꯅꯕ ꯈꯣꯠꯅꯕ ꯈꯤꯇꯪ ꯂꯦꯞꯄ ꯇꯥꯔꯒꯁꯨ ꯏꯔꯥꯡ ꯑꯗꯨꯃꯛ ꯁꯥꯟꯇꯤ ꯑꯣꯏꯔꯦ ꯍꯥꯏꯕꯃꯛꯇꯤ ꯌꯥꯗ꯭ꯔꯤ꯫ ꯑꯗꯨꯕꯨ ꯃꯁꯤꯒ ꯃꯔꯤ ꯍꯥꯏꯐꯦꯠ ꯂꯩꯅꯕ ꯃꯑꯣꯡꯗ ꯏꯟꯗꯣ ꯃ꯭ꯌꯥꯟꯃꯥꯔ ꯉꯝꯈꯩꯗ ꯑꯩꯈꯣꯏꯒꯤ ꯁꯦꯀ꯭ꯌꯨꯔꯤꯇꯤ ꯐꯣꯔꯁꯁꯤꯡ ꯃꯤꯍꯨꯠ ꯁꯤꯡꯅ ꯂꯩꯅꯅꯕ ꯂꯩꯍꯟꯈ꯭ꯔꯦ ꯍꯥꯏꯕ ꯋꯥꯐꯝ ꯐꯣꯡꯗꯣꯛꯂꯤ꯫ ꯑꯩꯈꯣꯏ ꯈꯨꯠꯂꯥꯏ ꯀꯌꯥꯃꯔꯨꯝ ꯐꯥꯒꯠꯈꯤꯕ ꯂꯩꯔꯦ ꯍꯥꯏꯕ ꯇꯥꯔꯦ, ꯑꯣꯖꯥ꯫ ꯍꯥꯏꯔꯤꯕ ꯄꯥꯎꯁꯤꯗꯗꯤ ꯍꯧꯖꯤꯛ ꯍꯧꯖꯤꯛ ꯑꯩꯈꯣꯏ ꯃꯅꯤꯄꯨꯔꯗ ꯂꯩꯔꯤꯕ ꯏꯔꯥꯡ ꯑꯁꯤꯒ ꯉꯁꯤ ꯐꯥꯎꯔꯤꯕ ꯄꯥꯎꯁꯤꯒ ꯆꯨꯅꯅ ꯀꯃꯥꯏꯅ ꯌꯦꯡꯕ ꯌꯥꯏ, ꯑꯣꯖꯥ? ꯃꯁꯤ ꯍꯧꯖꯤꯛꯀꯤ ꯈꯨꯠꯁꯨ ꯈꯨꯠꯂꯥꯏ ꯐꯥꯒꯠꯈꯤꯕꯒꯤ ꯃꯇꯥꯡꯁꯦ, ꯍꯣꯏ, ꯑꯣꯖꯥ꯫ ꯃꯁꯤ, ꯁꯤ ꯋꯥꯐꯝꯁꯦ ꯂꯥꯛꯆꯗ꯭ꯔꯤꯉꯩꯗ ꯏꯔꯥꯡꯁꯤ ꯑꯩꯈꯣꯏꯒꯤ ꯁꯝꯋꯥꯠ ꯑꯩꯈꯣꯏꯒꯤ ꯁꯕ ꯔꯦꯁꯇ꯭ꯔꯦꯟ ꯇꯧꯅꯔꯛꯄ, ꯈꯔ ꯏꯪꯊꯅꯔꯛꯄ, ꯇꯞꯊꯅꯔꯛꯄ, ꯑꯩꯈꯣꯏꯒꯤ ꯚꯥꯏꯑꯣꯂꯦꯟꯁ ꯊꯣꯛꯄꯒꯤ ꯆꯥꯡ ꯍꯟꯊꯔꯛꯄꯒꯤ ꯃꯇꯥꯡꯁꯤ, ꯁꯤꯁꯦ ꯑꯩ ꯑꯣꯄꯤꯅꯤꯌꯟ ꯃꯆꯥ ꯑꯃꯇꯪ ꯊꯝꯖꯔꯝꯒꯦ꯫ ꯍꯣꯏ, ꯑꯣꯖꯥ꯫ ꯍꯧꯖꯤꯛꯀꯤ ꯑꯦꯅꯤ ꯚꯥꯏꯑꯣꯂꯦꯟꯁꯁꯦ, ꯃꯁꯤ ꯑꯩꯈꯣꯏ ꯇꯁꯦꯡꯅꯅ ꯑꯩꯈꯣꯏ ꯃꯁꯤ ꯏꯪꯊ ꯇꯞꯊꯅꯔꯛꯄꯒꯤ ꯋꯥꯔꯤꯁꯤ ꯅꯥꯀꯜ ꯑꯃ, ꯄꯣꯠ ꯑꯅꯤ ꯈꯛꯇꯅꯤ꯫ ꯑꯃꯅ ꯑꯩꯈꯣꯏ ꯐꯖꯅ ꯁꯤꯁ ꯐꯥꯌꯔ, ꯅꯥꯀꯜ ꯑꯅꯤ ꯀꯥꯞꯅꯔꯤꯕ, ꯊꯤꯟꯅꯔꯤꯕ ꯒ꯭ꯔꯨꯞ ꯑꯅꯤꯁꯤꯅ ꯁꯤꯁ ꯐꯥꯌꯔ ꯇꯧꯅꯔꯒ, ꯑꯗꯨ ꯁꯝ ꯁꯔꯇꯦꯟ ꯀꯟꯗꯤꯁꯟ ꯌꯥꯅꯕ ꯄꯨꯔꯛꯑꯀꯥꯟꯗ ꯀꯥꯞꯅꯕ ꯍꯥꯟꯅ ꯁꯨꯅꯕꯁꯦ ꯂꯦꯞꯄꯛꯄ ꯑꯃ꯫ ꯑꯗ ꯑꯩꯈꯣꯏ ꯃꯅꯤꯄꯨꯔꯒꯤꯁꯤꯗꯗꯤ ꯑꯩꯈꯣꯏꯒꯤ ꯏꯟꯇꯔꯅꯦꯜ ꯀ꯭ꯔꯥꯏꯁꯤꯁꯅꯤ, ꯂꯩꯄꯥꯛ ꯑꯃ ꯂꯩꯄꯥꯛ ꯑꯃꯒꯤ ꯃꯔꯛꯇ ꯇꯧꯅꯕ ꯀ꯭ꯔꯥꯏꯁꯤꯁ ꯅꯠꯇꯦꯕ꯫ ꯃꯔꯝꯗꯤ ꯏꯟꯗꯤꯌꯥꯒꯤ ꯂꯣ, ꯑꯦꯕꯥꯏꯗꯤꯡ ꯁꯤꯇꯤꯖꯦꯟ ꯉꯥꯛꯇꯅꯦꯕ, ꯕꯣꯠ ꯀꯨꯀꯤꯁ ꯑꯦꯟ ꯃꯩꯇꯩꯁꯀꯣ꯫ ꯏꯟꯗꯤꯌꯥꯒꯤ ꯂꯣ ꯑꯦꯕꯥꯏꯗꯤꯡ ꯁꯤꯇꯤꯖꯦꯟ ꯉꯥꯛꯇꯅꯤ, ꯏꯟꯗꯤꯌꯥꯒꯤ ꯀꯣꯟꯁꯇꯤꯇ꯭ꯌꯨꯁꯟꯒꯤ ꯃꯈꯥꯗ ꯂꯩꯔꯤꯕꯅꯤ, ꯏꯟꯗꯤꯌꯥꯒꯤ ꯂꯣꯁꯤꯡ ꯑꯗꯨꯒꯤ ꯃꯈꯥꯗ ꯂꯩꯔꯤꯕꯅꯤ꯫ ꯑꯗꯨꯅ ꯁꯤꯒꯤ ꯃꯔꯛꯇ ꯊꯣꯛꯄ ꯀ꯭ꯔꯥꯏꯁꯤꯁꯅꯦ ꯃꯁꯤ ꯁꯤꯖ ꯐꯥꯌꯔ ꯑꯗꯨ ꯑꯗꯥ ꯀꯥꯏꯅ ꯇꯧꯕꯁꯤ ꯌꯥꯝ ꯀꯟꯅ ꯃꯁꯤꯒꯤ ꯃꯔꯨꯑꯣꯏꯕ ꯀꯩꯁꯨ ꯇꯉꯥꯏ ꯐꯗꯕ ꯂꯩ ꯄꯣꯟꯇꯦ꯫ ꯑꯗ ꯏꯟꯗꯤꯌꯥ ꯒꯚꯔꯟꯃꯦꯟꯒꯤ ꯃꯥꯒꯤ ꯂꯩꯔꯤꯕ ꯑꯩꯈꯣꯏꯒꯤ ꯂꯣ ꯍꯥꯏꯕ ꯇꯥꯔꯦ, ꯃꯁꯤ ꯐꯖꯅ ꯏꯁꯇ꯭ꯔꯤꯛꯂꯤ ꯏꯟꯐꯣꯔꯁ ꯕꯣꯠ ꯁꯥꯏꯠꯇ ꯇꯧꯔꯛꯄ ꯃꯇꯝꯗ ꯅꯥꯀꯜ ꯑꯅꯤꯁꯤ ꯑꯗꯨꯝ ꯑꯩꯈꯣꯏ ꯁꯦꯜꯐ ꯔꯦꯁꯇ꯭ꯔꯦꯟ ꯑꯗꯨꯝ ꯂꯥꯛꯅꯅꯤ, ꯚꯥꯏꯂꯦꯟꯁꯀꯤ ꯇꯦꯟꯗꯦꯟꯁꯤ ꯑꯗꯨꯝ ꯍꯟꯊꯅꯔꯛꯀꯅꯤ, ꯒꯚꯔꯟꯃꯦꯟꯅ ꯑꯗꯨꯝ ꯀꯟꯇ꯭ꯔꯣꯜ ꯇꯧꯔꯛꯀꯅꯤ꯫ ꯑꯗꯨꯒ ꯑꯩꯈꯣꯏ ꯚꯥꯏꯂꯦꯟꯁ ꯊꯣꯛꯄꯒꯤ ꯆꯥꯡꯗꯤ ꯑꯗꯨꯝ ꯁꯣꯏꯗꯅ ꯀꯟꯇ꯭ꯔꯣꯜ ꯇꯞꯅ ꯇꯞꯅ ꯇꯧꯔꯛꯄ ꯉꯝꯒꯅꯤ ꯍꯥꯏꯅ ꯈꯜꯂꯤ꯫ ꯏꯟꯗꯤꯌꯥꯅ ꯋꯤꯂꯤꯡꯂꯤ ꯃꯁꯤ ꯚꯥꯏꯂꯦꯟꯁꯁꯤ ꯁꯣꯜꯞ ꯇꯧꯔꯒꯦ, ꯚꯥꯏꯂꯦꯟꯁꯁꯤ ꯃꯁꯤ ꯀꯟꯇ꯭ꯔꯣꯜ ꯇꯧꯔꯒꯦ ꯍꯥꯏꯅ ꯈꯜꯂꯒ ꯊꯥꯡꯖꯜꯂꯛꯄ ꯑꯣꯏꯇꯥꯔꯒꯗꯤ ꯃꯁꯤ ꯄꯪꯀꯨꯏ ꯀꯨꯏꯅ ꯆꯪꯉꯣꯏ꯫ ꯑꯗꯨꯝ ꯕꯣꯠ ꯁꯥꯏꯠꯇꯒꯤ ꯚꯥꯏꯂꯦꯟꯁ ꯇꯧꯕꯒꯤ ꯀꯩꯅꯣꯁꯦ, ꯊꯕꯛꯁꯦ ꯑꯗꯨꯝ ꯂꯦꯞꯅꯈꯤꯅꯤ ꯍꯥꯏꯅ ꯑꯗꯨꯃꯥꯏꯅ ꯂꯧꯏ꯫ ꯅꯍꯥꯟꯗꯒꯤ ꯂꯦꯞꯇꯗꯅ ꯁꯥꯡꯅ ꯁꯨꯝ ꯂꯩꯔꯛꯏꯁꯤꯗꯤ, ꯃꯁꯤꯗꯤ ꯊꯑꯣꯏꯅꯃꯛꯀꯤ ꯑꯩꯈꯣꯏ ꯇꯧꯕ ꯉꯝꯕ ꯊꯕꯛ ꯑꯃ ꯈꯨꯗꯛꯇ ꯇꯧꯔꯒ ꯈꯨꯗꯛꯇ ꯀꯟꯇ꯭ꯔꯣꯜ ꯇꯧꯗ꯭ꯔꯤꯁꯦ, ꯇꯧꯕ ꯉꯝꯗꯕꯒꯤ ꯇꯧꯗꯕꯗꯨꯅ ꯑꯃꯅꯤꯀꯣ꯫ ꯇꯧꯕ ꯉꯝꯅ ꯉꯝꯅ ꯇꯧꯗꯗꯅ ꯑꯁꯨꯛ ꯁꯥꯡꯕ ꯃꯇꯝ ꯚꯥꯏꯂꯦꯟꯁꯇ ꯂꯩꯍꯜꯂꯤꯁꯦ, ꯑꯗ ꯃꯁꯤꯃꯗꯤ ꯑꯩꯈꯣꯏ ꯅꯣ ꯗꯥꯎꯠ ꯁꯦꯟꯇꯔꯒꯤ ꯑꯩꯈꯣꯏꯒꯤ ꯑꯦꯖꯦꯟꯗꯥ ꯑꯃ꯫ ꯃꯥꯒꯤ ꯃꯁꯤ ꯇꯧꯒꯦ ꯍꯥꯏꯕꯒꯤ ꯑꯦꯖꯦꯟꯗꯥ ꯑꯃꯗꯤ ꯌꯥꯝ ꯀ꯭ꯂꯤꯌꯥꯔ ꯑꯣꯏꯔꯦ꯫ ꯇꯧꯒꯦ ꯍꯥꯏꯅ ꯇꯧꯕꯅꯤ ꯍꯥꯏꯕ ꯑꯦꯖꯦꯟꯗꯥ ꯑꯃꯗꯤ ꯀ꯭ꯂꯤꯌꯥꯔ ꯑꯣꯏꯔꯦ꯫ ꯑꯩꯈꯣꯏ ꯅꯍꯥꯟꯗꯩ ꯈꯟꯅꯔꯤꯕ, ꯉꯥꯡꯅꯔꯤꯕꯗꯨꯅꯤ꯫ ꯃꯥꯏ ꯇꯣꯉꯥꯟ ꯇꯣꯉꯥꯟꯕ, ꯑꯩ ꯑꯗꯣꯝꯗ ꯂꯥꯛꯆꯔꯣꯏ꯫ ꯃꯥꯏ ꯑꯦꯛꯁꯇꯔꯅꯦꯜ ꯏꯟꯇꯔꯦꯁ, ꯏꯟꯇꯔꯅꯦꯜ ꯏꯟꯇꯔꯦꯁ, ꯑꯗꯨꯒ ꯔꯤꯖꯟꯁꯤꯗ ꯃꯥꯒꯤ ꯂꯩꯔꯤꯕ ꯏꯟꯇꯔꯦꯁ, ꯑꯗꯨꯒꯤ ꯃꯌꯥꯝ ꯑꯗꯨꯅ ꯃꯔꯝ ꯑꯣꯏꯔꯀꯥꯟꯗ ꯁꯤꯒꯨꯝꯕ ꯊꯕꯛꯁꯤꯡꯁꯤ ꯇꯧꯔꯤꯕꯅꯤ꯫ ꯃꯁꯤꯗꯩꯁꯤꯗ ꯑꯩꯈꯣꯏꯗ ꯀꯌꯥꯝ ꯌꯥꯝꯅ ꯀꯥꯟꯅꯔꯤ, ꯑꯩꯈꯣꯏꯗ ꯀꯌꯥꯝ ꯌꯥꯝꯅ ꯇꯣꯡꯖꯔꯤ, ꯃꯥꯅ ꯊꯥꯡꯖꯜꯂꯛꯄ ꯃꯥꯒꯤ ꯒꯦꯝꯗꯨꯒꯤ ꯄꯥꯔꯠ ꯑꯃ ꯑꯣꯏꯅ ꯑꯩꯈꯣꯏꯁꯤ ꯁꯨꯝ ꯂꯩꯔꯒ ꯑꯩꯈꯣꯏꯗ ꯀꯥꯟꯅꯒꯗꯣꯏꯔꯥ, ꯑꯩꯈꯣꯏꯗ ꯇꯣꯡꯖꯒꯗꯣꯔꯤꯕ꯭ꯔꯥ, ꯁ꯭ꯇꯦꯠꯁꯤꯒꯤ ꯑꯣꯏꯅ ꯇꯣꯡꯖꯒꯗꯣꯔꯤꯕ꯭ꯔꯥ, ꯕꯣꯠ ꯃꯩꯇꯩꯁ ꯑꯦꯟ ꯀꯨꯀꯤꯁꯀꯤ ꯑꯣꯏꯅ ꯇꯣꯡꯖꯒꯗꯣꯔꯤꯕ꯭ꯔꯥ, ꯑꯦꯟꯇꯥꯌꯔ ꯑꯩꯈꯣꯏꯒꯤ ꯃꯅꯤꯄꯨꯔꯗ ꯂꯩꯔꯤꯕ ꯑꯩꯈꯣꯏ ꯅꯥꯒꯥ, ꯃꯩꯇꯩ, ꯀꯨꯀꯤ, ꯄꯥꯉꯟ, ꯑꯗꯨꯒ ꯑꯇꯩ ꯑꯇꯩ ꯑꯩꯈꯣꯏꯒꯤ ꯑꯄꯤꯛꯄ ꯁ꯭ꯃꯣꯂꯔ ꯒ꯭ꯔꯨꯞꯁꯤꯡ, ꯑꯩꯈꯣꯏꯒꯤ ꯇ꯭ꯔꯥꯏꯕꯁꯤꯡ ꯂꯩꯔꯤꯕ ꯁꯤꯒꯤ ꯑꯣꯏꯕ ꯑꯩꯈꯣꯏꯒꯤ ꯀꯃꯟ ꯑꯣꯏꯕ ꯀꯂꯦꯛꯇꯤꯞ ꯏꯟꯇꯔꯦꯁ ꯑꯃꯈꯛꯇ ꯑꯩꯈꯣꯏ ꯏꯟꯗꯤꯌꯥꯅ ꯁꯥꯟꯅꯔꯤꯕ ꯇꯣꯈꯥꯏ ꯇꯣꯈꯥꯏ ꯈꯥꯏꯗꯣꯛꯑꯒ ꯑꯩꯈꯣꯏ ꯆꯣꯏ ꯆꯥꯡ ꯑꯣꯜꯂꯒ ꯑꯃꯒ ꯑꯃꯒ ꯏꯅꯤꯃꯤꯇꯤ ꯀ꯭ꯔꯤꯌꯦꯠ ꯇꯧꯍꯜꯂꯒ ꯁꯤꯗꯩꯁꯤꯗ ꯑꯦꯗꯚꯥꯟꯇꯦꯖ ꯂꯧꯅꯅꯕ ꯁꯥꯟꯅꯕ ꯄꯣꯂꯤꯁꯤꯁꯦ ꯃꯁꯤꯒꯤ ꯑꯩꯈꯣꯏ ꯚꯤꯛꯇꯤꯝ ꯑꯣꯏꯅ ꯀꯌꯥꯝ ꯀꯨꯏꯅ ꯂꯩꯒꯗꯧꯔꯤꯕꯅꯣ? ꯑꯩꯈꯣꯏꯒꯤ ꯂꯝꯗꯝꯁꯤꯗ ꯂꯩꯔꯤꯕ ꯑꯩꯈꯣꯏꯒꯤ ꯏꯂꯤꯒꯦꯜ ꯃꯥꯏꯒ꯭ꯔꯦꯟꯒꯤ ꯑꯩꯈꯣꯏꯗ ꯊ꯭ꯔꯦꯠ, ꯅꯠꯇ꯭ꯔꯒꯅ ꯑꯩꯈꯣꯏꯒꯤ ꯁꯤꯗꯩꯁꯤꯗ ꯗ꯭ꯔꯒꯀꯤ ꯑꯣꯏꯕ ꯑꯩꯈꯣꯏꯗ ꯃꯦꯅꯥꯁ, ꯑꯗꯨꯒ ꯑꯩꯈꯣꯏꯒꯤ ꯎꯃꯪꯒꯤ ꯑꯣꯏꯔꯣ, ꯅꯠꯇ꯭ꯔꯒꯅ ꯑꯩꯈꯣꯏꯒꯤ ꯂꯝꯗꯝꯁꯤꯗ ꯂꯩꯔꯤꯕ ꯀꯥꯡꯂꯨꯞ ꯐꯨꯔꯨꯞ ꯃꯌꯥꯝꯒꯤ ꯃꯔꯛꯇ ꯑꯩꯈꯣꯏꯒꯤ ꯁꯦꯟꯁ ꯑꯣꯐ ꯏꯟꯁꯦꯀ꯭ꯌꯨꯔꯤꯇꯤꯒꯤ ꯏꯁꯨ ꯑꯣꯏꯔꯣ, ꯅꯠꯇ꯭ꯔꯒ ꯀꯩ ꯀꯩꯅꯣ ꯑꯩꯈꯣꯏꯒꯤ ꯃꯔꯛꯇ ꯂꯩꯔꯤꯕ ꯏꯁꯨꯁꯤꯡꯁꯦ ꯑꯩꯈꯣꯏ ꯃꯁꯦꯜꯒꯤ ꯃꯔꯛꯇ ꯐꯖꯅ ꯚꯥꯞ ꯇꯥꯅꯔꯒ ꯃꯁꯤ ꯐꯖꯅ ꯑꯩꯈꯣꯏ ꯑꯟꯗꯔꯁꯇꯦꯟꯗꯤꯡ ꯑꯃꯒꯤ ꯃꯈꯥꯗ ꯑꯩꯈꯣꯏ ꯑꯃꯨꯛ ꯍꯟꯖꯤꯜꯂꯛꯅꯅꯕ ꯑꯩꯈꯣꯏ ꯃꯁꯦꯟꯒꯤ ꯃꯔꯛꯇ ꯌꯥꯝꯅ ꯗꯥꯏꯇ ꯂꯩꯅ ꯑꯩꯈꯣꯏ ꯁꯦꯜꯐ ꯑꯟꯗꯔꯁꯇꯦꯟꯗꯤꯡ ꯑꯃ ꯄꯨꯔꯛꯑꯒ ꯑꯩꯈꯣꯏ ꯍꯣꯠꯅꯔꯒ ꯁꯦꯟꯇꯔꯒꯤ ꯄꯣꯂꯤꯁꯤꯁꯤꯗ ꯑꯩꯈꯣꯏ ꯌꯥꯝꯅ ꯁꯥꯡꯅ ꯑꯩꯈꯣꯏ ꯊꯨꯗꯅꯕ ꯑꯩꯈꯣꯏ ꯑꯆꯦꯠꯄ ꯐꯤꯔꯦꯞ ꯑꯃ ꯂꯧꯍꯧꯕꯒꯤ, ꯂꯧꯃꯤꯟꯅꯕꯒꯤ ꯇꯉꯥꯏ ꯐꯗꯕꯗꯣ ꯃꯗꯨ ꯑꯩ ꯅꯧꯍꯧꯅꯅ ꯑꯃꯨꯛ ꯔꯤꯏꯇꯔꯦꯠ ꯇꯧꯖꯒꯦ꯫ ꯑꯗꯨꯒ ꯃ꯭ꯌꯥꯟꯃꯥꯔꯒꯤ ꯉꯝꯈꯩ ꯄꯔꯤꯡꯗ ꯍꯧꯖꯤꯛ ꯅꯣꯡꯃꯩ ꯐꯥꯕꯒꯤ ꯄꯣꯠ ꯑꯃ ꯂꯥꯛꯏꯁꯦ, ꯃꯁꯤꯗꯤ ꯑꯅꯧꯕ ꯊ꯭ꯔꯦꯠ ꯅꯠꯇꯦ ꯍꯥꯏꯅ ꯑꯗꯨꯃꯥꯏꯅ ꯑꯩ ꯊꯝꯖꯒꯦ꯫ ꯃꯔꯝꯗꯤ ꯁ꯭ꯋꯥꯏꯗ ꯏꯟꯗꯤꯌꯥꯅ ꯑꯩꯈꯣꯏꯒꯤ ꯌꯥꯝꯅ ꯑꯀꯟꯕ ꯆꯦꯛꯁꯤꯟ ꯊꯧꯔꯥꯡ ꯂꯧꯈꯠꯂꯦ ꯍꯥꯏꯁꯦ, ꯃꯁꯤꯁꯨ ꯑꯩꯈꯣꯏ, ꯍꯣꯏ, ꯂꯧꯈꯠꯄ ꯃꯥꯟꯕ ꯊꯧꯑꯣꯡ ꯑꯣꯏꯅ ꯎꯒꯗꯣꯔꯤꯕ꯭ꯔꯥ, ꯅꯠꯇ꯭ꯔꯒ ꯇꯁꯦꯡꯅꯅ ꯂꯧꯈꯠꯂꯕ꯭ꯔꯥ ꯍꯥꯏꯕꯒꯤ ꯀꯣꯏꯁꯟ ꯑꯃ ꯑꯩꯈꯣꯏꯗ ꯐꯤꯜ ꯇꯧꯏ꯫ ꯃꯔꯝꯗꯤ ꯀꯩꯒꯤꯅꯣ ꯍꯥꯏꯕ ꯃꯇꯝꯗ, ꯑꯩꯈꯣꯏꯒꯤ ꯀꯨꯀꯤꯅ ꯗꯣꯃꯤꯅꯦꯠ ꯇꯧꯔꯤꯕ ꯀꯨꯀꯤꯒꯤ ꯃꯈꯣꯏꯅ ꯗ꯭ꯔꯤꯝ ꯇꯧꯔꯤꯕ ꯃꯈꯣꯏꯒꯤ, ꯃꯣꯏꯒꯤ ꯂꯩꯄꯥꯛ ꯑꯃ ꯁꯥꯒꯠꯀꯅꯤ ꯍꯥꯏꯅ ꯈꯜꯂꯤꯕ ꯁꯤꯒꯤ ꯑꯦꯔꯤꯌꯥꯁꯦ, ꯃꯁꯤꯁꯤꯗ ꯑꯩꯈꯣꯏ ꯕꯦ ꯑꯣꯐ ꯕꯦꯡꯒꯣꯜꯒ ꯇꯥꯏꯅꯕ ꯌꯥꯝꯅ ꯑꯆꯧꯕ ꯁꯔꯨꯛ ꯑꯃ ꯂꯩꯔꯤꯑꯕ ꯃꯈꯣꯏꯒꯤ ꯑꯣꯏꯅ꯫ ꯑꯗꯩ ꯃꯈꯣꯏꯒꯤ ꯁꯔꯨꯛꯇꯒꯤ ꯈꯔ ꯑꯃꯨꯛ ꯍꯥꯏꯒꯠꯂꯛꯑꯒ ꯕꯪꯒ꯭ꯂꯥꯗꯦꯁꯀꯤ ꯁꯔꯨꯛꯇ ꯑꯩꯈꯣꯏꯒꯤ ꯆꯤꯇꯥꯒꯣꯡꯒꯤ ꯑꯩꯈꯣꯏꯒꯤ ꯀꯩꯅꯣꯁꯦ, ꯍꯤꯊꯥꯡꯐꯝ ꯍꯥꯏꯇꯥꯔꯦ, ꯁꯤ ꯄꯣꯔꯠꯁꯦ, ꯁꯤꯗꯩꯁꯤꯗꯁꯨ ꯀꯨꯀꯤꯒꯤ ꯀꯩꯅꯣꯁꯤꯡꯅ, ꯚꯤꯂꯦꯖꯁꯤꯡꯅ ꯁꯤ ꯄꯣꯔꯠꯁꯤꯒ ꯅꯛꯁꯟꯅꯅ ꯇꯥꯕ, ꯑꯗꯨꯒ ꯃꯗꯨꯗꯒꯤ ꯁꯨꯝ ꯂꯥꯛꯄꯗꯨꯅ ꯃꯣꯏꯒꯤ ꯇꯦꯔꯤꯇꯣꯔꯤ ꯉꯥꯛꯇꯗ ꯑꯗꯨꯝ ꯃꯤꯖꯣꯔꯥꯝ ꯐꯥꯎꯔꯒ ꯑꯗꯨꯝ ꯂꯥꯛꯑꯒ ꯑꯩꯈꯣꯏꯒꯤ ꯀꯩꯅꯣ ꯇꯥꯔꯛꯄ, ꯃ꯭ꯌꯥꯟꯃꯥꯔ ꯇꯥꯈꯤꯕ ꯌꯥꯕ, ꯑꯗꯒꯤ ꯁꯣꯝꯗ ꯆꯨꯔꯥꯆꯥꯟꯄꯨꯔ ꯇꯥꯔꯛꯄ ꯌꯥꯕ, ꯑꯗꯨꯒꯤ ꯂꯝꯕꯤꯅꯦꯕ ꯃꯣꯏꯒꯤ ꯖꯒꯥ ꯉꯥꯛꯇꯗ, ꯑꯇꯣꯞꯄ ꯑꯃꯒꯤ ꯖꯒꯥ ꯅꯠꯇꯕꯤꯗ, ꯃꯣꯏꯒꯤ ꯀꯨꯀꯤ ꯖꯣ ꯇꯥꯕ ꯖꯒꯥ ꯉꯥꯛꯇꯗ꯫ ꯑꯗ ꯁꯣꯝꯗ ꯀꯨꯀꯤ ꯆꯤꯟ ꯁ꯭ꯇꯦꯠ, ꯑꯩꯈꯣꯏꯒꯤ ꯕꯦ ꯑꯣꯐ ꯕꯦꯡꯒꯣꯜꯒ ꯇꯥꯏꯅꯕ ꯁꯔꯨꯛ, ꯀꯩꯅꯣꯗꯒꯤ, ꯑꯔꯥꯀꯥꯟꯗꯒꯤ, ꯑꯔꯥꯀꯥꯟꯒꯤ ꯍꯦꯛ ꯃꯊꯛ ꯊꯪꯕ, ꯑꯗꯨꯒ ꯃꯤꯖꯣꯔꯥꯝꯒꯤ ꯃꯈꯥ ꯊꯪꯕ ꯁꯤꯒꯤ ꯁꯔꯨꯛꯇ, ꯕꯦ ꯑꯣꯐ ꯕꯦꯡꯒꯣꯜꯒ ꯇꯥꯏꯅꯔꯤꯕ ꯁꯔꯨꯛꯁꯦ, ꯁꯤꯗꯩꯁꯤꯗ ꯃꯈꯣꯏ ꯑꯥꯔꯝ ꯁ꯭ꯃꯒ꯭ꯂꯤꯡ ꯈꯪꯗꯦ, ꯀꯔꯤ ꯈꯪꯗꯦ, ꯋꯥꯔꯜꯒꯤ ꯇꯣꯉꯥꯟ ꯇꯣꯉꯥꯟꯕ ꯃꯐꯝ ꯀꯌꯥ ꯑꯃꯗꯒꯤ ꯈꯨꯠꯁꯨ ꯈꯨꯠꯂꯥꯏ ꯄꯨꯁꯤꯜꯂꯒ ꯂꯝꯗꯝꯁꯤꯗ ꯄꯤꯔꯛꯄ ꯌꯥꯕ ꯊ꯭ꯔꯦꯠ ꯃꯌꯥꯝ ꯑꯃꯈꯛ ꯂꯩꯔꯤꯅꯦꯕ꯫ ꯑꯗ ꯏꯟꯗꯤꯌꯥ ꯒꯚꯔꯟꯃꯦꯟꯠꯅ ꯃꯥꯒꯤ ꯑꯦꯛꯁꯇꯔꯅꯦꯜ ꯏꯟꯇꯔꯦꯁ ꯈꯔ ꯂꯩꯕꯒꯤꯔꯥ, ꯅꯠꯇ꯭ꯔꯒ ꯀꯔꯝꯕ ꯏꯟꯇꯔꯦꯁꯇꯅꯣ, ꯀꯃꯥꯏꯅ ꯇꯧꯕꯅꯣ, ꯑꯩꯈꯣꯏꯒꯤ ꯉꯝꯈꯩꯁꯤꯗ ꯀꯌꯥꯝ ꯌꯥꯝꯅ ꯃꯥꯒꯤ ꯁꯦꯀꯨꯔꯤꯇꯤ ꯐꯖꯅ ꯗꯤꯄ꯭ꯂꯣꯏ ꯇꯧꯔꯤꯕꯅꯣ, ꯑꯩꯈꯣꯏꯒꯤ ꯉꯝꯈꯩꯁꯦ ꯀꯌꯥꯝ ꯌꯥꯝꯅ ꯆꯦꯛꯁꯤꯟꯅ ꯉꯥꯛ ꯁꯦꯜꯂꯤꯕꯅꯣ꯫ ꯍꯧꯖꯤꯛꯇꯤ ꯑꯃꯨꯛ ꯑꯩꯈꯣꯏꯒꯤ ꯂꯩꯔꯤꯕ ꯇꯝꯄꯥꯛꯀꯤ ꯑꯩꯈꯣꯏꯒꯤ ꯂꯩꯔꯤꯕ ꯃꯤꯌꯥꯝꯁꯨ, ꯇꯝꯄꯥꯛꯀꯤ ꯂꯩꯔꯤꯕ ꯐꯣꯔꯁꯁꯤꯡꯁꯨ ꯑꯩꯈꯣꯏꯒꯤ ꯉꯝꯈꯩ ꯄꯔꯤꯡꯗ ꯆꯪꯁꯤꯟꯕ ꯑꯃꯨꯛ ꯌꯥꯗ꯭ꯔꯕꯅꯤꯅ, ꯏꯟꯗꯤꯌꯥ ꯒꯚꯔꯟꯃꯦꯟꯠꯅ ꯀꯔꯝꯍꯥꯏꯅ ꯖꯒꯥꯁꯤ ꯄ꯭ꯔꯣꯇꯦꯛ ꯇꯧꯔꯒ ꯊꯝꯒꯗꯧꯔꯤꯕꯅꯣ, ꯊꯝꯃꯤꯕꯅꯣ ꯍꯥꯏꯕꯁꯤꯒ ꯃꯔꯤ ꯂꯩꯅꯕ ꯋꯥꯐꯝ ꯑꯃ ꯑꯣꯏꯔꯛꯑꯦꯕ, ꯑꯩꯈꯣꯏꯒꯤ ꯉꯝꯈꯩꯒ ꯃꯔꯤ ꯂꯩꯅꯕ ꯁꯤꯒꯤ ꯇꯨꯡꯒꯤ ꯐ꯭ꯌꯨꯆꯔꯁꯦ꯫ ꯑꯗꯨꯅ ꯁꯤꯗꯩꯁꯤꯗ ꯍꯧꯖꯤꯛ ꯅꯣꯡꯃꯩ ꯐꯥꯔꯦ ꯍꯥꯏꯔꯤꯕ ꯄꯣꯠꯁꯦ, ꯃꯁꯤ ꯑꯅꯧꯕ ꯄꯣꯠ ꯅꯠꯇꯦ꯫ ꯃꯐꯝꯁꯤꯗ ꯅꯣꯡꯃꯩ ꯂꯥꯟꯊꯣꯛ ꯂꯥꯟꯁꯤꯟ ꯇꯧꯕ, ꯅꯣꯡꯃꯩ ꯄꯨꯔꯛꯄꯁꯦ꯫ ꯑꯗꯣ ꯏꯟꯗꯤꯌꯥ ꯒꯚꯔꯟꯃꯦꯟꯠꯅ ꯑꯅꯧꯕ ꯈꯣꯡꯊꯥꯡ ꯑꯃ ꯑꯣꯏꯅ ꯍꯥꯟꯅ ꯂꯩꯔꯤꯕ ꯃꯥꯒꯤ ꯈꯔ ꯀꯣꯝꯊꯣꯛꯄ ꯄꯣꯂꯤꯁꯤꯗꯣ ꯍꯣꯡꯗꯣꯛꯑꯒ, ꯑꯩꯈꯣꯏ ꯁꯤꯒꯨꯝꯕ ꯄꯣꯠꯁꯤꯅ ꯑꯃꯨꯛ ꯃꯐꯝꯁꯤꯗ ꯏꯝꯕꯦꯂꯦꯟꯁ ꯑꯣꯏꯕ ꯑꯅꯧꯕ ꯑꯩꯈꯣꯏ ꯚꯥꯏꯑꯣꯂꯦꯟꯁꯀꯤ ꯀꯩꯅꯣꯝꯃ, ꯊꯧꯗꯣꯛ ꯋꯥꯊꯣꯛ ꯃꯌꯥꯝ ꯑꯃ ꯂꯥꯛꯀꯗ꯭ꯔꯥ, ꯃꯗꯨ ꯂꯥꯛꯇꯅꯅꯕ ꯆꯦꯛꯁꯤꯟ ꯊꯧꯔꯥꯡ ꯂꯧꯈꯠꯀꯦ ꯍꯥꯏꯕꯒꯤ ꯑꯗꯨꯒꯤ ꯃꯤꯠꯌꯦꯡꯗ ꯁꯦꯀꯨꯔꯤꯇꯤ ꯇꯥꯏꯠ ꯇꯧꯔꯅꯤ ꯍꯥꯏꯕ ꯋꯥꯐꯝ ꯑꯣꯏꯔꯝꯒꯗ꯭ꯔꯥ, ꯑꯗꯨꯃꯥꯏꯅ ꯌꯦꯡꯖꯒꯦ꯫ ꯍꯣꯏ ꯁꯥꯔ, ꯌꯥꯝ ꯅꯨꯡꯉꯥꯏꯖꯩ꯫ ꯑꯗꯨꯒ ꯍꯧꯖꯤꯛꯀꯤ ꯃꯈꯥ ꯇꯥꯕꯗ ꯂꯥꯛꯆꯅꯤꯡꯉꯤꯁꯤꯅ ꯑꯩꯈꯣꯏꯒꯤ ꯁꯂꯥꯏ ꯇꯔꯦꯠꯀꯤ ꯐꯤꯔꯥꯜꯕꯨ ꯃꯈꯣꯡꯅ ꯅꯦꯠꯇꯨꯅ ꯀꯔꯦꯝ ꯀꯟꯊꯥꯏꯅꯈꯤꯕ ꯀꯨꯀꯤ ꯇꯦꯔꯣꯔꯤꯁꯁꯤꯡ ꯐꯥꯔꯒ ꯃꯇꯤꯛ ꯆꯥꯕ ꯆꯩꯔꯥꯛ ꯄꯤꯒꯅꯤ ꯍꯥꯏꯕ ꯒꯕꯔꯅꯔꯅ ꯊꯥꯖꯕ ꯄꯤꯔꯛꯂꯦ꯫ ꯑꯗꯨꯒ ꯁꯤꯒ ꯆꯞ ꯃꯥꯟꯅꯕ ꯑꯩꯈꯣꯏꯒꯤ ꯄꯥꯎꯗ ꯑꯩꯈꯣꯏꯒꯤ BJPꯒꯤ MLA ꯇꯔꯦꯠꯅ ꯑꯩꯈꯣꯏꯒꯤ ꯒꯕꯔꯅꯔꯗ ꯇꯛꯁꯤꯜꯂꯝꯕꯗ ꯑꯩꯈꯣꯏꯒꯤ ꯆꯤꯡꯒꯤ ꯁꯔꯨꯛꯁꯤꯡꯗꯒꯤꯁꯨ ꯈꯨꯠꯁꯨ ꯈꯨꯠꯂꯥꯏꯁꯤꯡ, ꯒꯥꯔꯤꯁꯤꯡ ꯐꯥꯒꯠꯄꯤꯌꯨ ꯍꯥꯏꯕ, ꯑꯩꯈꯣꯏꯒꯤ ꯇꯝꯄꯥꯛꯇ ꯈꯛꯇ ꯐꯥꯒꯠꯄ ꯅꯠꯇꯕ ꯆꯤꯡꯒꯤ ꯁꯔꯨꯛꯁꯤꯡꯗꯁꯨ ꯐꯥꯒꯠꯄꯤꯌꯨ ꯍꯥꯏꯕ ꯋꯥꯐꯝꯁꯨ ꯑꯩꯈꯣꯏ ꯒꯕꯔꯅꯔꯗ ꯄꯤꯔꯝꯃꯦ ꯍꯥꯏꯕ ꯇꯥꯔꯦ꯫ ꯍꯥꯏꯔꯤꯕ ꯄꯥꯎꯁꯤꯗꯤ ꯀꯃꯥꯏꯅ ꯌꯦꯡꯕ ꯌꯥꯏ? ꯑꯩꯈꯣꯏꯒꯤ ꯁꯂꯥꯏ ꯇꯔꯦꯠꯀꯤ ꯐꯤꯔꯥꯠꯁꯦ, ꯃꯁꯤ ꯑꯩꯈꯣꯏꯒꯤ ꯀꯩꯅꯣꯒꯤ, ꯁ꯭ꯇꯦꯠꯀꯤ ꯑꯣꯏꯕ ꯑꯩꯈꯣꯏ ꯑꯣꯐꯤꯁꯤꯌꯦꯜ ꯑꯣꯏꯕ ꯐ꯭ꯂꯦꯛꯇꯤ ꯅꯠꯇꯦ꯫ ꯍꯣꯏ꯫ ꯏꯟꯗꯤꯌꯥꯒꯤ ꯑꯣꯏꯕ ꯑꯣꯐꯤꯁꯤꯌꯦꯜ ꯑꯣꯏꯕ ꯐ꯭ꯂꯦꯛꯁꯨ ꯅꯠꯇꯦ꯫ ꯕꯠ ꯑꯩꯈꯣꯏ ꯃꯁꯤ ꯑꯩꯈꯣꯏꯒꯤ ꯂꯝꯗꯝꯁꯤꯗ ꯂꯩꯔꯤꯕ ꯑꯩꯈꯣꯏꯒꯤ ꯃꯅꯤꯄꯨꯔꯤ ꯍꯥꯏꯕ ꯇꯥꯔꯦ, ꯃꯅꯤꯄꯨꯔꯤ ꯍꯥꯏꯕ ꯀꯥꯡꯂꯨꯞꯁꯤꯒꯤ ꯃꯥꯒꯤ ꯀꯜꯆꯔꯦꯜꯒꯤ ꯑꯣꯏꯕ ꯑꯥꯏꯗꯦꯟꯇꯤꯇꯤ, ꯀꯜꯆꯔꯦꯜꯒꯤ ꯑꯣꯏꯕ ꯑꯗꯨꯝꯕ ꯁꯤꯝꯕꯣꯜ ꯑꯃ ꯃꯁꯤꯅ ꯔꯤꯄ꯭ꯔꯖꯦꯟ ꯇꯧꯏ꯫ ꯑꯩꯈꯣꯏꯒꯤ ꯃꯇꯝ ꯁꯥꯡꯅ ꯑꯩꯈꯣꯏꯒꯤ ꯅꯤꯡꯇꯝꯅ ꯍꯤꯡꯉꯛꯄꯒꯤ ꯄꯨꯋꯥꯔꯤ ꯑꯃꯈꯛ ꯃꯁꯤꯅ ꯔꯤꯄ꯭ꯔꯖꯦꯟ ꯇꯧꯏ꯫ ꯑꯗꯨꯒ ꯑꯩꯈꯣꯏꯒꯤ ꯂꯝꯗꯝꯁꯤꯗ ꯂꯩꯔꯤꯕ ꯀꯥꯡꯂꯨꯞ, ꯑꯩꯈꯣꯏꯒꯤ ꯃꯔꯨꯑꯣꯏꯅ ꯃꯩꯇꯩ ꯐꯨꯔꯨꯞꯁꯦ ꯃꯁꯤꯅ ꯔꯤꯄ꯭ꯔꯖꯦꯟ ꯇꯧꯏ꯫ ꯑꯗꯨꯝꯕ ꯌꯥꯝꯅ ꯍꯤꯁꯇꯣꯔꯤꯛ ꯑꯣꯏꯕ, ꯌꯥꯝꯅ ꯀꯜꯆꯔꯦꯜ ꯑꯣꯏꯕ, ꯑꯗꯨꯝꯕ ꯑꯥꯏꯗꯦꯟꯇꯤꯇꯤ ꯑꯃꯁꯨꯡ ꯁꯤꯝꯕꯣꯂꯤꯛ ꯔꯤꯄ꯭ꯔꯖꯦꯟ ꯇꯧꯔꯤꯕ ꯑꯗꯨꯝꯕ ꯄꯣꯠꯁꯛ ꯑꯃ ꯏꯀꯥꯏ ꯈꯨꯝꯅꯗꯕ ꯍꯥꯏꯕꯁꯦ ꯀꯥꯡꯂꯨꯞꯇꯨꯃ, ꯐꯨꯔꯨꯞꯇꯨꯃꯗ ꯑꯩꯈꯣꯏꯒꯤ ꯃꯥꯏꯗ ꯈꯣꯡꯄꯥꯛꯅ ꯀꯥꯎꯕ ꯅꯠꯇ꯭ꯔꯒꯅ ꯑꯩꯈꯣꯏꯗ ꯉꯛꯇ ꯊꯥꯡꯅ ꯌꯥꯜꯂꯛꯄꯒ ꯆꯞ ꯃꯥꯟꯅꯅ ꯋꯥꯍꯟꯊꯣꯛ ꯄꯤꯕ ꯌꯥꯕ ꯑꯗꯨꯒꯨꯝꯕ ꯇꯥꯡꯀꯛ ꯑꯃ ꯑꯣꯏꯌꯦꯅ ꯑꯗꯨꯃꯥꯏꯅ ꯈꯜꯂꯤ꯫ ꯃꯁꯤꯒꯤ ꯋꯥꯐꯝꯁꯦ ꯃꯁꯤ ꯑꯩꯈꯣꯏ ꯒꯕꯔꯅꯔꯅ ꯃꯔꯨꯑꯣꯏꯅ ꯃꯁꯤꯒꯤ ꯃꯔꯨꯑꯣꯏꯕ ꯏꯝꯄꯣꯔꯇꯦꯟꯁꯁꯦ ꯌꯦꯡꯀꯥꯟꯗ ꯀꯥꯡꯂꯨꯞ ꯐꯨꯔꯨꯞ ꯑꯃꯗ, ꯀꯥꯡꯂꯨꯞ ꯐꯨꯔꯨꯞ ꯑꯃꯅ ꯑꯩꯈꯣꯏꯒꯤ ꯐꯖꯅ ꯔꯦꯁꯄꯦꯛ ꯄꯤꯗꯕ, ꯑꯗꯨꯒ ꯃꯤꯒꯤ ꯁꯦꯟꯇꯤꯃꯦꯟ ꯍꯔꯠ ꯇꯧꯅꯅꯕ ꯊꯕꯛ ꯇꯧꯕ ꯇꯥꯔꯒꯗꯤ ꯂꯝꯗꯝꯗꯨꯗ ꯑꯁꯦꯡꯕ ꯁꯥꯟꯇꯤꯗꯣ ꯃꯗꯨ ꯔꯦꯁꯇꯣꯔꯦꯁꯟ ꯇꯧꯕ ꯉꯝꯃꯣꯏ ꯍꯥꯏꯕ ꯑꯗꯨꯒꯤ ꯃꯤꯠꯌꯦꯡ ꯑꯃ ꯒꯕꯔꯅꯔꯒꯤ ꯃꯥꯏꯀꯩꯗ ꯁꯣꯏꯗꯅ ꯐꯤꯜ ꯇꯧꯔꯝꯒꯅꯤ ꯍꯥꯏꯅ ꯑꯗꯨꯃꯥꯏꯅ ꯊꯥꯖꯕ ꯐꯥꯎꯏ꯫ ꯃꯔꯝ ꯑꯗꯨꯅ ꯒꯕꯔꯅꯔꯅ ꯁꯂꯥꯏ ꯇꯔꯦꯠꯀꯤ ꯐꯤꯔꯥꯟ ꯁꯦꯒꯥꯏꯈꯤꯕ ꯑꯗꯨꯝꯕ ꯀꯨꯀꯤꯒꯤ ꯃꯤꯑꯣꯏꯁꯤꯡ ꯑꯗꯣ ꯑꯗꯨꯒꯤ ꯃꯊꯛꯇ ꯌꯥꯝꯅ ꯁ꯭ꯇꯔꯟ ꯑꯣꯏꯕ ꯑꯦꯛꯁꯟ ꯄꯥꯏꯈꯠꯀꯅꯤ ꯍꯥꯏꯕ ꯋꯥꯐꯝꯁꯦ ꯁꯤꯗꯒꯤ ꯂꯥꯛꯄ ꯑꯣꯏꯔꯝꯒꯅꯤ ꯍꯥꯏꯅ ꯑꯗꯨꯃꯥꯏꯅ ꯊꯥꯖꯕ ꯊꯝꯃꯤ꯫ ꯑꯩꯈꯣꯏꯒꯤ ꯍꯧꯖꯤꯛꯀꯤ ꯑꯩꯈꯣꯏꯒꯤ ꯇꯝꯄꯥꯛꯀ ꯆꯤꯡꯒꯒꯤ ꯃꯔꯛꯇ ꯈꯦꯠꯅꯕ ꯃꯑꯣꯡꯗ ꯑꯩꯈꯣꯏ ꯁꯦꯀ꯭ꯌꯨꯔꯤꯇꯤꯁꯤꯡꯅ ꯊꯕꯛ ꯄꯥꯏꯈꯠꯄ ꯃꯥꯟꯕꯒꯤ ꯋꯥꯐꯝ ꯑꯃꯁꯨ ꯑꯩꯈꯣꯏ ꯐꯣꯡꯗꯣꯛꯂꯦ ꯍꯥꯏꯕ ꯇꯥꯔꯦ꯫ ꯍꯥꯏꯔꯤꯕ ꯋꯥꯐꯝꯁꯤꯗꯗꯤ ꯑꯣꯖꯥꯒꯤ ꯑꯣꯏꯕ ꯃꯁꯤ ꯑꯩꯈꯣꯏꯒꯤ, ꯃꯁꯤꯗꯤ ꯁꯦꯟꯇ꯭ꯔꯦꯜ ꯒꯕꯔꯃꯦꯟꯅ ꯑꯩꯈꯣꯏꯒꯤ since inception of this ongoing violence, ꯁꯤꯗꯒꯤ ꯑꯩꯈꯣꯏꯗ ꯇꯝꯄꯥꯛ ꯑꯃꯁꯨꯡ ꯆꯤꯡ ꯑꯅꯤꯒꯤ ꯃꯔꯛꯇ ꯑꯩꯈꯣꯏꯒꯤ ꯇꯣꯉꯥꯟ ꯇꯣꯉꯥꯟꯕ ꯃꯥꯟꯅꯗꯕ ꯑꯗꯨꯒꯨꯝꯕ ꯊꯧꯁꯤꯜ ꯍꯥꯏꯇꯥꯔꯦ, ꯆꯤꯡꯗꯅ ꯑꯃ ꯍꯥꯏꯖꯟꯕ, ꯇꯝꯄꯥꯛꯇꯅ ꯑꯃ ꯍꯥꯏꯖꯟꯕ, ꯇꯝꯄꯥꯛꯇ ꯑꯩꯈꯣꯏꯒꯤ ꯁꯦꯀꯨꯔꯤꯇꯤ ꯃꯌꯥꯝ ꯑꯃ ꯇꯝꯄꯥꯛꯇ ꯊꯥꯔꯛꯑꯒ ꯌꯣꯝꯁꯜꯂꯒ ꯊꯝꯍꯜꯂꯒ, ꯆꯤꯡꯒꯤ ꯖꯒꯥꯁꯤꯡꯗ ꯁꯦꯀꯨꯔꯤꯇꯤ ꯀꯗꯥꯏ ꯂꯩꯈ꯭ꯔꯃꯣꯅ ꯇꯧꯔꯒ ꯃ꯭ꯌꯥꯟꯃꯥꯔꯒꯤ ꯕꯣꯔꯗꯔ ꯁꯥꯏꯠꯇ ꯑꯩꯈꯣꯏꯒꯤ ꯃꯤꯂꯤꯇꯦꯟꯁꯤꯡ ꯆꯪꯉꯛꯄ ꯆꯦꯛ ꯇꯧꯅꯅꯕꯒꯤ, ꯊꯣꯛꯈꯤꯕ ꯆꯦꯛ ꯇꯧꯅꯅꯕꯒꯤ, ꯑꯗꯒꯤ ꯃꯁꯤꯡ ꯊꯤꯅꯅꯕꯒꯤ ꯃ꯭ꯌꯥꯟꯃꯥꯔꯗ ꯏꯟꯗꯤꯌꯥꯒꯤ ꯑꯗꯨꯒꯨꯝꯕ ꯃꯁꯛ ꯂꯣꯠꯄ ꯑꯣꯄꯔꯦꯁꯟꯗꯣ ꯃꯗꯨꯒꯤ ꯁꯔꯨꯛ ꯑꯃ ꯑꯣꯏꯅ ꯊꯕꯛ ꯇꯧꯅꯅꯕꯒꯤ ꯁꯨꯝꯕꯒꯤ ꯄꯣꯠꯇꯣ ꯑꯣꯏꯅ ꯂꯩꯔꯝꯕ꯫ ꯑꯩꯈꯣꯏꯅ ꯏꯔꯥꯡ ꯊꯣꯛꯄ ꯍꯧꯔꯀꯥꯟꯗ ꯁꯦꯀꯨꯔꯤꯇꯤ ꯃꯌꯥꯝ ꯑꯃ ꯑꯦꯔꯣꯄ꯭ꯂꯦꯟꯗ ꯄꯥꯏꯁꯤꯜꯂꯛꯈ꯭ꯔꯦ, ꯄꯥꯏꯁꯤꯜꯂꯛꯈ꯭ꯔꯦꯅ ꯍꯥꯏꯔꯒ ꯀꯗꯥꯏ ꯂꯩꯈ꯭ꯔꯖꯥꯠꯅꯣ ꯑꯃꯠꯇ ꯎꯗꯦ꯫ ꯈꯨꯠ ꯊꯣꯛꯅꯐꯝꯗ ꯀꯨꯀꯤꯒ ꯃꯩꯇꯩꯒꯒꯤ ꯈꯨꯠ ꯊꯣꯛꯅꯐꯝ ꯑꯦꯔꯤꯌꯥꯗ ꯍꯥꯏꯔꯤꯕ ꯁꯦꯀꯨꯔꯤꯇꯤꯁꯤꯡꯗꯨ ꯊꯣꯔꯛꯑꯒ ꯈꯨꯠ ꯊꯣꯛꯅꯐꯝ ꯖꯒꯥꯗ ꯑꯃꯠꯇ ꯂꯦꯞꯄꯒ ꯈꯨꯠ ꯊꯣꯛꯅꯕ ꯐꯖꯅ ꯀꯟꯇ꯭ꯔꯣꯜ ꯇꯧꯈꯤꯗꯕꯗꯣ, ꯊꯥꯖꯤꯜꯂꯛꯈꯤꯕ ꯁꯦꯀꯨꯔꯤꯇꯤꯁꯤꯡ ꯀꯗꯥꯏ ꯂꯩꯈ꯭ꯔꯃꯣꯅ ꯑꯩꯈꯣꯏꯅ ꯈꯜꯂꯨꯕ ꯃꯌꯥꯝꯗꯣ, ꯃꯗꯨ ꯃꯈꯣꯏꯒꯤ ꯄꯔꯄꯁ ꯑꯃꯈꯛ ꯁꯥꯔꯚ ꯇꯧꯅꯅꯕ ꯊꯥꯔꯛꯈꯤꯕ ꯄꯣꯠ ꯑꯣꯏꯔꯝꯕ꯫ ꯁꯨꯃꯥꯏꯅ ꯁꯦꯟꯇꯔꯒꯤ ꯌꯥꯝꯅ ꯃꯆꯤꯟ ꯑꯅꯤ ꯂꯣꯡꯕ ꯃꯥꯟꯅꯗꯕ ꯑꯗꯨꯝꯕ ꯊꯕꯛ ꯊꯧꯑꯣꯡ ꯑꯃꯁꯨꯡ ꯊꯧꯁꯤꯜꯁꯤꯡꯁꯦ ꯃꯁꯤꯗꯤ ꯑꯩꯈꯣꯏ ꯎꯔꯒ ꯂꯥꯛꯈ꯭ꯔꯦ꯫ ꯑꯗꯨꯅ ꯁꯤꯗꯩꯁꯤꯗ ꯑꯩꯈꯣꯏ ꯇꯝꯄꯥꯛꯇ ꯑꯣꯄꯔꯦꯁꯟ ꯀꯟꯅ ꯇꯧꯔꯒ ꯆꯤꯡꯗ ꯐ꯭ꯔꯤ ꯍꯦꯟ ꯊꯥꯕꯒꯤ ꯄꯣꯠꯁꯦ, ꯃꯁꯤ ꯑꯅꯧꯕ ꯋꯥꯐꯝ ꯅꯠꯇꯦ꯫ ꯃꯔꯨꯑꯣꯏꯅ ꯏꯟꯗꯤꯌꯥ ꯒꯚꯔꯟꯃꯦꯟꯠꯅ ꯆꯤꯡꯗ ꯂꯩꯔꯤꯕ ꯑꯗꯨꯝꯕ ꯃꯤꯂꯤꯇꯦꯟꯠꯁꯤꯡ, ꯆꯤꯡꯗ ꯂꯩꯔꯤꯕ ꯑꯦꯛꯁꯇ꯭ꯔꯤꯃꯤꯁ ꯒ꯭ꯔꯨꯞꯁꯤꯡꯁꯦ, ꯃꯁꯤꯗꯤ ꯃꯈꯣꯏꯒ ꯑꯟꯗꯔꯁꯇꯦꯟꯗꯤꯡ ꯂꯩꯅꯔꯕ, ꯃꯈꯣꯏꯒꯤ ꯒꯦꯝ ꯄ꯭ꯂꯥꯟ ꯑꯃꯒꯤ ꯃꯈꯥꯗ, ꯃꯈꯣꯏꯒꯤ ꯗꯥꯏꯔꯦꯛꯁꯟ ꯑꯃꯒꯤ ꯃꯈꯥꯗ ꯐꯣꯂꯣ ꯇꯧꯔꯕ, ꯊꯕꯛ ꯇꯧꯔꯕ, ꯏꯟꯗꯤꯌꯥꯒꯤ ꯐ꯭ꯂꯦꯒ ꯄꯥꯏꯔꯕ ꯑꯗꯨꯝꯕ ꯀꯥꯡꯂꯨꯞꯁꯤꯡꯅꯤ ꯍꯥꯏꯅ ꯌꯦꯡꯕꯒꯤ ꯄꯣꯠꯁꯛ ꯑꯃ ꯑꯩꯈꯣꯏꯅ ꯈꯤꯇꯪ ꯃꯃꯤ ꯇꯥꯏꯌꯦꯅ ꯈꯜꯂꯤ꯫ ꯇꯝꯄꯥꯛꯇ ꯂꯩꯔꯤꯕ ꯑꯩꯈꯣꯏꯒꯤ ꯀꯩꯅꯣ ꯀꯥꯡꯕꯨꯁꯤꯡꯁꯦ, ꯑꯩꯈꯣꯏꯒꯤ ꯁꯣꯚꯔꯦꯟꯇꯤ ꯗꯤꯃꯥꯟ ꯇꯧꯔꯤꯕ, ꯃꯔꯨꯑꯣꯏꯅ ꯃꯅꯤꯄꯨꯔꯒꯤ ꯐ꯭ꯌꯨꯆꯔ ꯗꯤꯃꯥꯟ ꯇꯧꯔꯤꯕ ꯀꯥꯡꯕꯨꯁꯤꯡꯁꯦ, ꯃꯁꯤ ꯄꯔꯃꯥꯅꯦꯟꯠꯂꯤ ꯃꯁꯤ ꯂꯣꯏꯁꯤꯜꯂꯝꯅꯅꯕ ꯑꯗꯨꯒꯤ ꯑꯔꯣꯟꯕ ꯑꯦꯖꯦꯟꯗꯥ ꯑꯃꯒꯤ ꯃꯈꯥꯗ ꯑꯩꯈꯣꯏ ꯈꯣꯡ ꯊꯥꯡꯖꯤꯜꯂꯛꯄꯒꯤ ꯄꯣꯔꯝ ꯑꯣꯏꯅ ꯑꯩꯈꯣꯏꯅ ꯎꯔꯒ ꯂꯥꯛꯄꯅꯤ꯫ ꯃꯔꯝ ꯑꯗꯨꯅ ꯇꯣꯉꯥꯟ ꯇꯣꯉꯥꯟꯕ ꯃꯑꯣꯡꯗ ꯑꯩꯈꯣꯏꯒꯤ ꯀꯥꯡꯂꯨꯞ ꯑꯅꯤ ꯈꯠꯅꯔꯛꯄ ꯑꯁꯤꯒꯤ ꯈꯨꯗꯣꯡꯆꯥꯕ ꯂꯧꯔꯀꯥꯟꯗ, ꯀꯥꯡꯂꯨꯞ ꯑꯅꯤꯁꯤ ꯈꯠꯅꯕꯁꯤ ꯃꯈꯥ ꯇꯥꯅ ꯂꯩꯍꯜꯂꯀꯥꯟꯗ, ꯃꯄꯥꯟꯗ ꯂꯩꯈ꯭ꯔꯕ ꯑꯗꯨꯒꯨꯝꯕ ꯑꯩꯈꯣꯏꯒꯤ ꯃꯅꯤꯄꯨꯔꯒꯤ ꯐ꯭ꯌꯨꯆꯔꯒꯤꯗꯃꯛꯇ ꯑꯩꯈꯣꯏ ꯂꯩꯔꯤꯕ ꯑꯗꯨꯒꯨꯝꯕ ꯑꯥꯔꯝ ꯅꯦꯁꯅꯦꯂꯤꯁ ꯒ꯭ꯔꯨꯞꯁꯤꯡꯁꯦ, ꯃꯁꯤ ꯃꯅꯤꯄꯨꯔꯗ ꯂꯥꯛꯑꯒ ꯃꯥꯒꯤ ꯃꯃꯥ ꯂꯩꯄꯥꯛ ꯀꯟꯅꯅꯕ, ꯑꯗꯨꯒ ꯃꯥꯒꯤ ꯃꯄꯥ ꯃꯆꯥ ꯃꯆꯤꯟ ꯃꯅꯥꯎꯁꯤꯡꯒꯤ ꯃꯊꯛꯇ ꯇꯧꯔꯛꯏꯕ ꯑꯦꯇꯦꯛꯇꯨ ꯗꯤꯐꯦꯟ ꯇꯧꯅꯅꯕ ꯆꯪꯂꯛꯅꯕꯒꯤ ꯂꯝꯕꯤ ꯐꯥꯠꯇꯣꯛꯑ ꯆꯪꯍꯜꯂꯛꯑꯒ, ꯆꯪꯈ꯭ꯔꯕ ꯑꯗꯨꯝꯕ ꯀꯥꯡꯕꯨꯁꯤꯡ ꯑꯗꯣ ꯑꯃꯨꯛ ꯍꯟꯈꯤꯕ ꯌꯥꯗꯅꯕ ꯕꯣꯔꯗꯔ ꯁꯤꯜ ꯇꯧꯕ ꯈꯣꯠꯄ ꯀꯩꯗꯧꯕ ꯇꯧꯔꯀꯥꯟꯗ, ꯃꯅꯨꯡꯗ ꯂꯩꯔꯤꯕ ꯀꯥꯡꯕꯨꯁꯤꯡꯁꯦ ꯂꯣꯡꯎꯞꯅ ꯎꯞꯄꯒ ꯐꯥꯕ, ꯅꯠꯇ꯭ꯔꯒꯅ ꯁꯔꯦꯟꯗꯔ ꯇꯧꯍꯟꯕ, ꯅꯠꯇ꯭ꯔꯒꯅ ꯁꯨꯗ ꯂꯥꯛꯍꯟꯕ, ꯁꯤꯒꯤ ꯄ꯭ꯔꯦꯁꯔ ꯑꯃꯈꯛ ꯄꯤꯅꯅꯕꯒꯤ ꯇꯦꯛꯇꯤꯛꯁ ꯑꯃ ꯂꯝꯗꯝꯁꯤꯗꯩꯁꯤꯗ ꯑꯩꯈꯣꯏ ꯁꯦꯟꯇꯔꯅ ꯃꯁꯤ ꯆꯠꯊꯕꯒꯤ ꯊꯧꯑꯣꯡꯁꯦ ꯑꯩꯈꯣꯏ ꯄꯨꯝꯅꯃꯛꯅ ꯈꯪꯅꯔꯕ, ꯎꯅꯔꯕ ꯉꯥꯛꯇꯅꯤ꯫ ꯁꯤꯗꯩꯁꯤꯗ ꯆꯤꯡꯗ ꯑꯩꯈꯣꯏꯒꯤ ꯁꯨꯗ ꯂꯩꯔꯕꯁꯤꯡ ꯈꯪꯗꯦ, ꯁꯨꯗ ꯂꯩꯔꯕꯁꯤꯡꯁꯨ ꯁꯨꯒꯤ ꯒ꯭ꯔꯥꯎꯟ ꯔꯨꯜꯁꯤꯡꯗꯣ ꯊꯨꯒꯥꯏꯔꯒ ꯊꯕꯛ ꯇꯧꯔꯤ꯫ ꯅꯥꯀꯜ ꯑꯃꯔꯣꯝꯗ ꯁꯨꯗ ꯂꯩꯇꯕ ꯒ꯭ꯔꯨꯞ ꯃꯌꯥꯝ ꯑꯃꯁꯨ ꯃꯈꯣꯏꯅ ꯑꯃꯨꯛ ꯁꯦꯝꯒꯠꯂꯤ꯫ ꯑꯗꯒꯤ ꯇꯣꯉꯥꯟ ꯇꯣꯉꯥꯟꯕ ꯑꯥꯔꯝ ꯃꯤꯂꯤꯇꯦꯟ ꯒ꯭ꯔꯨꯞ ꯃꯌꯥꯝ ꯑꯃꯈꯛ ꯊꯣꯔꯛꯑꯒ ꯆꯤꯡꯗ ꯐ꯭ꯔꯤ ꯍꯦꯟꯗ ꯈꯨꯠꯁꯨ ꯈꯨꯠꯂꯥꯏ ꯃꯌꯥꯝ ꯄꯥꯏꯔꯒ ꯇꯧꯔꯤꯕꯁꯦ, ꯃꯁꯤ ꯀꯔꯤꯃꯠꯇ ꯃꯁꯤꯅ ꯈꯪꯁꯟ ꯎꯁꯟꯅꯗꯕꯤꯗ ꯁꯦꯟꯇꯔꯅ ꯂꯩꯊꯣꯛꯄ, ꯀꯩꯒꯨꯝꯕ ꯃꯇꯝꯗ ꯖꯁ ꯑꯥꯏ ꯋꯥꯆ ꯑꯣꯏꯅ ꯃꯌꯥꯝꯒꯤ ꯃꯤꯠꯌꯦꯡꯗꯣ ꯗꯥꯏꯚꯔꯠ ꯇꯧꯅꯅꯕꯒꯤ ꯃꯐꯝ ꯑꯃ ꯑꯅꯤꯗ ꯀꯩꯒꯨꯝꯕ ꯈꯔ ꯏꯅꯤꯁꯤꯌꯦꯇꯤꯞ ꯂꯧꯈꯠꯄ ꯃꯥꯟꯕ ꯊꯧꯑꯣꯡ ꯈꯔ ꯇꯧꯔꯝꯃꯒ ꯐꯠ ꯇꯣꯛꯊꯣꯛꯄ, ꯁꯨꯝꯕꯒꯤ ꯊꯧꯑꯣꯡꯁꯦ ꯃꯁꯤ ꯄꯦꯟꯗꯕꯗꯒꯤ ꯃꯁꯤꯁꯤꯗ ꯑꯩꯈꯣꯏꯒꯤ ꯃꯤꯌꯥꯝꯅ BJPꯒꯤ MLA ꯑꯣꯏꯔꯒ ꯅꯈꯣꯏꯅ ꯁꯤꯒꯤ ꯃꯇꯥꯡꯗ ꯀꯔꯤꯒꯨꯝꯕ ꯑꯃ ꯐꯥꯎꯕ ꯏꯅꯤꯁꯤꯌꯦꯇꯤꯞ ꯂꯧꯈꯠꯄ ꯉꯝꯗꯕ ꯀꯔꯤꯒꯤꯅꯣ, ꯋꯥ ꯍꯥꯏꯕ ꯉꯝꯗꯕ ꯀꯔꯤꯒꯤꯅꯣ ꯍꯥꯏꯕ ꯄ꯭ꯔꯦꯁꯔ ꯂꯩꯔꯛꯄꯁꯦ, ꯃꯁꯤ ꯃꯔꯨꯑꯣꯏꯅ ꯃꯁꯤꯒꯤ ꯃꯔꯨꯑꯣꯏꯕ ꯀꯟꯁꯔꯟꯗꯨ ꯌꯦꯡꯉꯀꯥꯟꯗ BJPꯒꯤ MLAꯁꯤꯡꯁꯤꯅ ꯃꯗꯨꯒꯤ ꯗꯤꯃꯥꯟꯁꯦ ꯇꯧꯔꯛꯄꯅꯤ ꯍꯥꯏꯅ ꯑꯗꯨꯃꯥꯏꯅ ꯊꯥꯖꯕ ꯊꯝꯃꯦ꯫ ꯍꯣꯏ, ꯁꯥꯔ꯫ ꯃꯈꯥ ꯇꯥꯕ ꯂꯥꯛꯆꯅꯤꯡꯉꯤꯁꯤ ꯑꯩꯈꯣꯏꯒꯤ ꯍꯧꯖꯤꯛ ꯐꯣꯔꯃꯔ ꯃꯤꯅꯤꯁꯇꯔ ꯑꯃꯁꯨ ꯑꯣꯏꯔꯝꯕ, ꯑꯗꯨꯒ ꯍꯧꯖꯤꯛ ꯍꯧꯖꯤꯛ BJPꯒꯤ MLA ꯑꯃꯁꯨ ꯑꯣꯏꯔꯤꯕ ꯚꯨꯡꯖꯥꯒꯤꯟꯒ ꯄꯥꯜꯇꯦꯅ ꯐꯣꯡꯗꯣꯛꯈꯤꯕ ꯋꯥꯐꯝ, ꯑꯩꯈꯣꯏ ꯀꯨꯀꯤ, ꯖꯣꯃꯤ ꯑꯃꯁꯨꯡ ꯃꯥꯔ ꯐꯨꯔꯨꯞꯀꯤ UT status ꯄꯤꯔꯕ ꯃꯇꯝꯗ ꯏꯪ ꯇꯞꯄ ꯍꯟꯖꯤꯜꯂꯛꯀꯅꯤ ꯍꯥꯏꯕ ꯋꯥꯐꯝ, ꯑꯗꯨꯒ ꯃꯍꯥꯛꯅ ꯐꯣꯡꯗꯣꯛꯂꯤꯕꯁꯤ ꯑꯩꯈꯣꯏꯒꯤ ꯃꯅꯤꯄꯨꯔꯗ ꯃꯍꯧꯁꯥꯒꯨꯝ ꯏꯪ ꯇꯞꯄ ꯍꯟꯖꯤꯜꯂꯛꯅꯕ ꯄꯥꯟꯗꯝꯗ ꯑꯩꯈꯣꯏ ꯃꯩꯇꯩ ꯐꯨꯔꯨꯞꯀ ꯀꯩꯗꯧꯅꯨꯡꯗ ꯐꯝꯃꯤꯟꯅꯗꯨꯅ ꯋꯥꯔꯤ ꯁꯥꯟꯅꯕꯒꯤ ꯊꯕꯛꯇ ꯃꯍꯥꯛ ꯌꯥꯎꯔꯣꯏ ꯍꯥꯏꯕ ꯋꯥꯐꯝꯁꯨ ꯃꯍꯥꯛꯅ ꯐꯣꯡꯗꯣꯛꯂꯤ ꯍꯥꯏꯕ ꯇꯥꯔꯦ꯫ ꯑꯣꯖꯥ, ꯍꯥꯏꯔꯤꯕ ꯃꯍꯥꯛꯀꯤ ꯋꯥꯐꯝꯁꯤꯗ ꯀꯃꯥꯏꯅ ꯌꯦꯡꯕ ꯌꯥꯏ? ꯃꯁꯤ, ꯍꯣꯏ, ꯗꯦꯃꯣꯀ꯭ꯔꯦꯁꯤ ꯆꯠꯄ ꯂꯩꯄꯥꯛꯅꯤꯅ ꯌꯥꯅꯗꯕ ꯗꯤꯐꯔꯦꯟꯁꯦꯁꯁꯤꯡꯁꯦ ꯃꯁꯤ ꯚꯥꯏꯑꯣꯂꯦꯟꯁꯅ ꯑꯟꯁꯔ ꯄꯤꯅꯕꯒꯤ ꯃꯍꯨꯠꯇ ꯑꯩꯈꯣꯏ ꯅꯦꯒꯣꯁꯤꯌꯦꯇꯤꯡ ꯇꯦꯕꯜꯗ ꯂꯥꯛꯑꯀꯥꯟꯗ ꯑꯩꯈꯣꯏ ꯐꯖꯅ ꯃꯗꯨꯒꯤ ꯃꯦꯔꯤꯠ ꯑꯦꯟ ꯗꯤꯃꯦꯔꯤꯠ, ꯃꯗꯨꯒꯤ ꯄ꯭ꯔꯥꯛꯇꯤꯀꯦꯕꯤꯂꯤꯇꯤ, ꯑꯗꯨꯒ ꯃꯗꯨꯒꯤ ꯍꯤꯁꯇꯣꯔꯤꯀꯦꯜ ꯐꯤꯆꯔꯁ, ꯃꯥꯒꯤ ꯍꯤꯁꯇꯣꯔꯤꯀꯦꯜ ꯔꯤꯌꯦꯂꯤꯇꯤꯁ, ꯑꯗꯨꯒ ꯑꯩꯈꯣꯏꯒꯤ ꯁꯔꯀꯝꯁ꯭ꯇꯦꯟꯁꯤꯌꯦꯜ ꯔꯤꯌꯦꯂꯤꯇꯤꯁ ꯃꯌꯥꯝꯁꯦ ꯃꯁꯤ ꯑꯩꯈꯣꯏ ꯋꯥꯟ ꯕꯥꯏ ꯋꯥꯟ ꯑꯩꯈꯣꯏ ꯐꯖꯅ ꯀꯝꯄꯣꯖꯤꯠ ꯑꯣꯏꯕ ꯗꯥꯏꯂꯣꯒ ꯐꯖꯅ ꯆꯠꯊꯅꯔꯒ ꯃꯁꯤ ꯁꯣꯂꯨꯁꯟ ꯇꯧꯕꯒꯤ ꯂꯝꯕꯤꯗ ꯂꯥꯛꯄ ꯍꯥꯏꯕꯁꯤꯃꯗꯤ, ꯃꯗꯨꯒꯤ ꯌꯥꯅꯗꯕ, ꯌꯦꯠꯅꯕ ꯈꯣꯠꯅꯕ ꯑꯗꯨꯒꯤ ꯃꯌꯥꯝꯁꯦ ꯃꯁꯤ ꯗꯦꯃꯣꯀ꯭ꯔꯦꯇꯤꯛ ꯄ꯭ꯔꯣꯁꯦꯁ ꯑꯃꯗ ꯃꯁꯤ ꯁꯣꯜꯕ ꯇꯧꯅꯅꯕ ꯑꯗꯨꯒꯤ ꯑꯟꯗꯔꯁ꯭ꯇꯦꯟꯗꯤꯡꯗ ꯂꯥꯛꯄ ꯍꯥꯏꯕꯁꯤꯃꯗꯤ ꯇꯉꯥꯏ ꯐꯗꯅ ꯃꯁꯤ ꯇꯧꯐꯝ ꯊꯣꯛꯄ ꯊꯕꯛ ꯑꯃꯅꯦꯅ ꯑꯗꯨꯃꯥꯏꯅ ꯊꯝꯖꯒꯦ꯫ ꯇꯧꯕꯇꯕꯨ ꯑꯩꯈꯣꯏꯒꯤ ꯀꯨꯀꯤ ꯖꯣꯁꯤꯡꯒꯤ ꯑꯣꯏꯕ ꯃꯈꯣꯏꯒꯤ ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟ ꯑꯃ ꯄꯤꯔꯕ ꯈꯛꯇꯗ ꯃꯅꯤꯄꯨꯔꯗ ꯁꯥꯟꯇꯤ ꯍꯟꯖꯤꯜꯍꯟꯕ ꯉꯝꯒꯅꯤ ꯍꯥꯏꯕꯁꯦ, ꯃꯁꯤ ꯀꯨꯀꯤ ꯁꯥꯏꯠꯀꯤ ꯋꯥꯅꯦ ꯍꯥꯏꯕ꯫ ꯀꯨꯀꯤꯒꯤ ꯁꯥꯏꯠꯅ ꯍꯥꯏꯖꯕ, ꯃꯣꯏꯅ ꯈꯟꯕ, ꯃꯣꯏꯒꯤ ꯑꯦꯁꯄꯤꯔꯦꯁꯟꯅꯦꯕ꯫ ꯃꯣꯏꯅ ꯍꯥꯏꯅꯤꯡꯕꯗꯣ ꯍꯥꯏꯖꯔꯤꯕꯅꯤ, ꯍꯥꯏꯖꯁꯅꯨ꯫ ꯑꯗꯣ ꯍꯥꯏꯔꯤꯕ ꯄꯣꯠꯁꯦ ꯑꯩꯈꯣꯏꯅ ꯌꯦꯡꯖꯕ ꯃꯤꯠꯌꯦꯡꯗꯗꯤ ꯀꯨꯀꯤꯒꯤ ꯁꯥꯏꯠꯅ ꯁꯥꯟꯇꯤ ꯄꯨꯔꯛꯑꯅꯤ ꯍꯥꯏꯕꯅꯦꯕ꯫ ꯃꯔꯝꯗꯤ ꯀꯨꯀꯤꯒꯤ ꯃꯥꯏꯀꯩꯗꯒꯤ ꯇꯧꯒꯗꯕ ꯚꯥꯏꯑꯣꯂꯦꯟꯁꯇꯨ ꯃꯣꯏꯒꯤ ꯑꯄꯥꯝꯕ ꯗꯤꯃꯥꯟꯗꯨ ꯐꯪꯉꯗꯤ ꯇꯧꯔꯔꯣꯏ ꯍꯥꯏꯕꯅꯦꯕ꯫ ꯑꯗꯣ ꯑꯣꯟ ꯑꯅꯗꯔ ꯁꯥꯏꯠ, ꯃꯩꯇꯩꯁꯤꯡꯗꯤ ꯀꯝꯗꯧꯕ? ꯑꯗꯒꯤ ꯇꯝꯄꯥꯛꯇ ꯂꯩꯔꯤꯕ ꯑꯇꯩ ꯀꯥꯡꯂꯨꯞꯁꯤꯡꯁꯤꯅ ꯀꯃꯥꯏꯅ ꯇꯧꯕ? ꯃꯅꯤꯄꯨꯔ ꯊꯨꯒꯥꯏꯕꯁꯤꯅ ꯃꯅꯤꯄꯨꯔꯒꯤ ꯁꯥꯟꯇꯤ ꯄꯨꯔꯛꯑꯅꯤ ꯍꯥꯏꯕꯁꯤꯗ ꯑꯩꯈꯣꯏꯅ ꯑꯦꯛꯁꯦꯞ ꯇꯧꯒꯗꯣꯔꯤꯕ꯭ꯔꯥ? ꯃꯅꯤꯄꯨꯔꯁꯦ ꯊꯨꯒꯥꯏꯔꯀꯥꯟꯗ ꯃꯅꯤꯄꯨꯔꯁꯤ ꯁꯥꯟꯇꯤ ꯄꯨꯔꯛꯀꯗꯣꯔꯤꯕꯅꯤ ꯍꯥꯏꯅ ꯍꯥꯏꯕꯁꯤꯗ ꯑꯩꯈꯣꯏ ꯑꯦꯛꯁꯦꯞ ꯇꯧꯒꯗ꯭ꯔꯕ? ꯑꯗꯩ ꯃꯅꯤꯄꯨꯔ ꯊꯨꯒꯥꯏꯔꯀꯥꯟꯗ ꯃꯅꯤꯄꯨꯔꯁꯤ ꯁꯥꯟꯇꯤ ꯑꯣꯏꯔꯣꯏ ꯍꯥꯏꯕꯁꯤꯅ ꯑꯩꯈꯣꯏꯅ ꯑꯃꯨꯛ ꯍꯥꯏꯗꯣꯏꯅꯦꯕ꯫ ꯃꯔꯝꯗꯤ ꯃꯅꯤꯄꯨꯔ ꯀꯥꯏꯍꯟꯕ ꯄꯥꯝꯗꯕ ꯑꯩꯈꯣꯏꯒꯤꯗꯤ ꯃꯅꯤꯄꯨꯔꯁꯦ ꯀꯥꯏꯔꯛꯑꯗꯤ ꯁꯥꯟꯇꯤ ꯑꯣꯏꯔꯣꯏ ꯍꯥꯏꯗꯣꯏꯅꯦ꯫ ꯃꯔꯝꯗꯤ ꯑꯩꯈꯣꯏꯒꯤ ꯃꯥꯏꯀꯩꯗꯩꯗꯤ ꯃꯅꯤꯄꯨꯔ ꯀꯥꯏꯔꯛꯑꯗꯤ ꯁꯥꯟꯇꯤ ꯑꯃꯨꯛ ꯑꯣꯏꯔꯣꯏꯗꯣꯔꯤꯅꯦꯕ꯫ ꯑꯩꯈꯣꯏ ꯑꯃꯨꯛꯀ ꯀꯩꯅꯣ ꯇꯧꯔꯛꯀꯗꯣꯏꯅꯤ, ꯁ꯭ꯇ꯭ꯔꯥꯏꯛ ꯇꯧꯔꯛꯀꯗꯣꯏꯅꯤ, ꯃꯅꯤꯄꯨꯔ ꯀꯥꯏꯕ ꯌꯥꯔꯣꯏ ꯍꯥꯏꯅ ꯑꯩꯈꯣꯏ ꯊꯣꯔꯛꯀꯗꯣꯔꯤꯕꯅꯤ, ꯃꯅꯤꯄꯨꯔ ꯀꯥꯏꯕꯗꯤ ꯌꯥꯔꯣꯏ ꯍꯥꯏꯔꯛꯀꯗꯣꯔꯤꯕꯅꯦꯕ꯫ ꯑꯗꯨ ꯑꯣꯏꯔꯗꯤ ꯃꯅꯤꯄꯨꯔ ꯀꯥꯏꯕ ꯌꯥꯔꯣꯏ ꯍꯥꯏꯕ ꯑꯩꯈꯣꯏꯒꯤ ꯃꯥꯏꯀꯩꯗꯒꯤꯗꯤ ꯃꯅꯤꯄꯨꯔ ꯀꯥꯏꯔꯛꯄꯁꯦ ꯁꯥꯟꯇꯤ ꯑꯣꯏꯔꯣꯏꯕ ꯑꯩꯈꯣꯏꯗꯤ꯫ ꯑꯗꯣ ꯃꯅꯤꯄꯨꯔꯁꯤ ꯀꯥꯏꯍꯜꯂꯒ ꯃꯣꯏꯒꯤ ꯂꯩꯄꯥꯛ ꯁꯦꯝꯒꯦ, ꯃꯣꯏ ꯂꯩꯄꯥꯛꯀꯤ ꯑꯦꯗꯃꯤꯅꯤꯁꯇ꯭ꯔꯦꯁꯟ ꯁꯦꯝꯒꯦ ꯍꯥꯏꯕ ꯀꯥꯡꯕꯨꯅꯗꯤ ꯃꯅꯤꯄꯨꯔꯁꯤ ꯀꯥꯏꯔ ꯁꯥꯟꯇꯤ ꯑꯣꯏꯅꯤ ꯍꯥꯏꯕꯅꯦꯕ꯫ ꯑꯗꯣ ꯍꯧꯖꯤꯛ ꯂꯥꯛꯀꯗꯧꯔꯤꯕ ꯄꯣꯠꯇꯤ ꯑꯩꯈꯣꯏ ꯁꯥꯟꯇꯤꯁꯨ ꯄꯨꯔꯛꯇꯕ ꯌꯥꯗꯦ, ꯑꯗꯨꯒ ꯁꯣꯝ ꯅꯥꯀꯟꯗꯒꯤ ꯃꯅꯤꯄꯨꯔ ꯀꯥꯏꯔꯀꯥꯟꯗ ꯁꯥꯟꯇꯤ ꯂꯥꯛꯑꯣꯏꯗꯕ ꯀꯥꯡꯕꯨ ꯑꯃ ꯂꯩꯔꯦ, ꯃꯅꯤꯄꯨꯔ ꯀꯥꯏꯔꯀꯥꯟꯗ ꯁꯥꯟꯇꯤ ꯂꯥꯛꯀꯅꯤ ꯍꯥꯏꯕ ꯀꯥꯡꯕꯨ ꯑꯃ ꯂꯩꯔꯦ꯫ ꯑꯅꯤꯁꯤꯒꯤ ꯃꯔꯛꯇ ꯃꯅꯤꯄꯨꯔꯁꯨ ꯀꯥꯏꯍꯟꯗꯕ, ꯁꯥꯟꯇꯤꯁꯨ ꯂꯥꯛꯍꯟꯕ, ꯑꯗꯨꯝꯕ ꯋꯥꯔꯣꯏꯁꯤꯟ ꯑꯃ ꯑꯩꯈꯣꯏ ꯌꯦꯡꯕ ꯃꯊꯧ ꯇꯥꯏ꯫ ꯑꯩꯈꯣꯏ ꯌꯦꯠꯅꯕ, ꯑꯩꯈꯣꯏ ꯄꯦꯔꯦꯂꯦꯜ ꯑꯣꯏꯕ ꯂꯩ ꯑꯅꯤ ꯃꯇꯝ ꯄꯨꯝꯅꯃꯛꯇ ꯁꯝꯖꯟꯅꯕ ꯌꯥꯗꯅ ꯁꯨꯝ ꯆꯠꯄꯗꯣ, ꯑꯗꯨꯃꯥꯏꯅ ꯆꯠꯄ ꯌꯥꯔꯣꯏ꯫ ꯑꯩꯈꯣꯏ ꯃꯅꯤꯄꯨꯔ ꯍꯥꯏꯕ ꯌꯥꯝꯅ ꯄꯤꯛꯈ꯭ꯔꯕ, ꯈꯨꯄꯤ ꯃꯃꯥꯏꯃꯨꯛ ꯄꯥꯛꯇꯕ UPꯒꯤ ꯗꯤꯁꯇ꯭ꯔꯤꯛ ꯑꯃꯒꯤ ꯄꯣꯄꯨꯂꯦꯁꯟ ꯐꯥꯗꯕ ꯃꯐꯝꯁꯤꯗ ꯑꯩꯈꯣꯏ ꯃꯁꯦꯜꯒꯤ ꯃꯔꯛꯇ ꯑꯩꯈꯣꯏ ꯂꯣꯏꯕ ꯅꯥꯏꯔꯣꯏꯗꯕ, ꯇꯣꯉꯥꯟ ꯇꯣꯉꯥꯟꯕ ꯁꯣꯂꯨꯁꯟ ꯂꯩꯔꯣꯏꯗꯕ ꯑꯦꯁꯄꯤꯔꯦꯁꯟꯁ ꯃꯌꯥꯝ ꯑꯃꯈꯛ ꯄꯨꯊꯣꯛꯅꯔꯒ ꯑꯩꯈꯣꯏ ꯇꯧꯕ ꯌꯥꯔꯣꯏ꯫ ꯑꯩꯈꯣꯏꯒꯤ we have a compelled situation to live together. ꯑꯩꯈꯣꯏ ꯍꯤꯡꯃꯤꯟꯅꯕꯒꯤ ꯀꯝꯄꯦꯜ ꯁꯤꯆꯨꯋꯦꯁꯟ ꯑꯃ ꯑꯩꯈꯣꯏ ꯄꯨꯝꯅꯃꯛꯄꯨ ꯁꯦꯝꯕꯤꯔꯤꯕ ꯃꯄꯨꯅ ꯑꯩꯈꯣꯏꯗ ꯊꯥꯕꯤꯔꯛꯈ꯭ꯔꯕꯅꯤ꯫ ꯃꯗꯨ ꯑꯩꯈꯣꯏ ꯀꯅꯥꯃꯠꯇꯅ ꯗꯤꯅꯥꯏ ꯇꯧꯔꯒ ꯆꯠꯄ ꯌꯥꯔꯣꯏ꯫ ꯑꯗꯨꯒꯤ ꯃꯍꯨꯠꯇ ꯑꯩꯈꯣꯏ ꯃꯌꯥꯝꯁꯦ ꯃꯁꯤ ꯀꯣꯑꯣꯄꯔꯦꯇꯤꯞꯂꯤ ꯀꯃꯥꯏꯅ ꯍꯤꯡꯃꯤꯟꯅꯕ ꯌꯥꯒꯗꯒꯦ ꯍꯥꯏꯕ ꯍꯦꯟꯅ ꯐꯕ ꯋꯥꯈꯜꯂꯣꯟ, ꯇꯨꯡꯗ ꯁꯥꯟꯇꯤ ꯑꯣꯏꯅ ꯃꯇꯝ ꯁꯥꯡꯅ ꯂꯩꯃꯤꯟꯅꯕ ꯌꯥꯅꯅꯕ ꯌꯥꯝꯅ ꯐꯤꯌꯔ ꯑꯣꯏꯕ ꯖꯁꯇꯤꯁ ꯑꯃꯗ ꯑꯩꯈꯣꯏ ꯆꯥꯛꯊꯨꯡ ꯐꯤꯊꯨꯡ ꯃꯥꯟꯅꯅ ꯍꯤꯡꯃꯤꯟꯅꯕ ꯌꯥꯅꯅꯕ, ꯑꯃꯅ ꯑꯃꯕꯨ ꯔꯦꯁꯄꯦꯛ ꯇꯧꯅꯔꯒ ꯑꯩꯈꯣꯏ ꯍꯤꯡꯃꯤꯟꯅꯕ ꯌꯥꯅꯅꯕ, ꯍꯟꯗꯛꯀꯤ ꯁꯤꯗꯩꯁꯤꯗ ꯊꯣꯛꯈꯤꯕ ꯀ꯭ꯔꯥꯏꯁꯤꯁ, ꯈꯠꯅ ꯆꯩꯅꯕꯒꯤ ꯁꯤꯒꯨꯝꯕ ꯇꯨꯡꯗ ꯂꯥꯛꯍꯟꯗꯅ ꯑꯩꯈꯣꯏ ꯍꯤꯡꯃꯤꯟꯅꯕ ꯌꯥꯅꯅꯕ ꯑꯅꯧꯕ ꯋꯥꯈꯜꯂꯣꯟ ꯊꯤꯃꯤꯟꯅꯕ ꯃꯊꯧ ꯇꯥꯏ꯫ ꯑꯗꯨꯅ ꯍꯦꯟꯅ ꯐꯒꯅꯤ ꯍꯥꯏꯕ ꯑꯗꯨꯃꯥꯏꯅ ꯋꯥꯈꯜ ꯊꯝꯖꯒꯦ꯫ ꯌꯥꯝ ꯅꯨꯡꯉꯥꯏꯖꯩ ꯑꯣꯖꯥ꯫ ꯑꯩꯈꯣꯏꯒꯤ ꯑꯔꯣꯏꯕꯗ ꯂꯥꯛꯆꯅꯤꯡꯉꯤꯁꯤꯅꯤ, ꯑꯩꯈꯣꯏꯒꯤ ꯖꯦꯅꯤꯝꯁ ꯂꯥꯏꯅꯥ ꯁꯟꯗꯣꯛꯐꯝ ꯑꯣꯏꯔꯛꯀꯗ꯭ꯔꯥ ꯃꯤꯄꯥꯏꯅꯔꯦ, ꯕꯥꯏꯑꯣꯃꯦꯗꯤꯀꯦꯜ ꯋꯦꯁꯁꯤꯡ ꯅꯤꯡꯊꯤꯅ ꯂꯣꯏꯁꯤꯟꯗꯕꯗꯒꯤ ꯁꯣ ꯀꯣꯁ ꯅꯣꯇꯤꯁ ꯊꯥꯔꯕꯁꯨ ꯅꯥꯆꯨꯡꯗꯅ ꯂꯩꯔꯤ ꯍꯥꯏꯕ ꯋꯥꯐꯝ꯫ ꯑꯩꯈꯣꯏ ꯖꯦꯅꯤꯝꯁꯇ ꯍꯧꯖꯤꯛ ꯍꯧꯖꯤꯛ ꯑꯣꯏꯔꯤꯕ ꯐꯤꯕꯝꯁꯤ ꯌꯥꯝꯅ ꯃꯤꯄꯥꯏꯅꯤꯡꯉꯥꯏ ꯑꯣꯏꯕ ꯋꯥꯐꯝ ꯑꯃ ꯑꯣꯏꯔꯦ ꯍꯥꯏꯕ ꯇꯥꯔꯦ ꯑꯣꯖꯥ꯫ ꯑꯩꯈꯣꯏꯒꯤ ꯁꯤꯖꯤꯟꯅꯈꯤꯕ ꯑꯩꯈꯣꯏꯒꯤ ꯄꯣꯠꯂꯝꯁꯤꯡ ꯃꯐꯝ ꯆꯥꯅ ꯂꯣꯏꯁꯤꯟꯗꯕꯒꯤ ꯐꯤꯕꯝ ꯑꯃ ꯁꯨꯝ ꯎꯔꯤ ꯍꯥꯏꯕ ꯇꯥꯔꯦ꯫ ꯁꯤꯒꯤ ꯃꯇꯥꯡꯗ ꯐꯣꯡꯂꯤꯕ ꯄꯥꯎ ꯑꯁꯤꯒ ꯀꯃꯥꯏꯅ ꯌꯦꯡꯕ ꯌꯥꯏ? ꯃꯁꯤ ꯑꯩꯈꯣꯏꯒꯤ ꯑꯦꯗꯃꯤꯅꯤꯁꯇ꯭ꯔꯦꯁꯟꯒꯤ ꯑꯣꯏꯕ ꯐꯦꯂꯔ ꯍꯥꯏꯇꯥꯔꯦ, ꯑꯦꯗꯃꯤꯅꯤꯁꯇ꯭ꯔꯦꯁꯟꯒꯤ ꯐꯦꯂꯔꯅꯤ ꯍꯥꯏꯅ ꯑꯗꯨꯃꯥꯏꯅ ꯊꯝꯖꯒꯦ꯫ ꯑꯗꯣ ꯃꯅꯤꯄꯨꯔꯗ ꯖꯦꯅꯤꯝꯁ ꯈꯛꯇ ꯅꯠꯇꯦ, ꯑꯦꯗꯃꯤꯅꯤꯁꯇ꯭ꯔꯦꯁꯟꯒꯤ ꯐꯦꯂꯔꯁꯤ ꯑꯦꯕ꯭ꯔꯤꯋꯦꯌꯔꯗꯅꯤ꯫ ꯃ꯭ꯌꯨꯅꯤꯁꯤꯄꯥꯂꯤꯇꯤꯒꯤꯁꯨ ꯑꯗꯨꯝ ꯉꯥꯏ꯫ ꯑꯁꯤꯁꯤꯗ ꯀꯥꯡ ꯃꯔꯨꯝ ꯀꯣꯛꯐꯝ, ꯑꯗꯒꯤ ꯑꯩꯈꯣꯏꯒꯤ ꯂꯥꯏꯅꯥ ꯇꯤꯟꯅꯥ ꯃꯌꯥꯝꯒꯤ ꯑꯩꯈꯣꯏꯒꯤ ꯀꯩꯅꯣ, ꯀꯔꯤ ꯍꯥꯏꯇꯥꯔꯦ, ꯃꯦꯅꯨꯐꯦꯛꯆꯔ ꯃꯌꯥꯝ ꯑꯃ ꯑꯩꯈꯣꯏꯒꯤ ꯁꯤꯇꯤ ꯃꯅꯨꯡꯁꯤꯗꯩꯁꯤꯗ ꯑꯩꯈꯣꯏꯒꯤ ꯂꯩꯔꯤꯁꯤꯅꯤ꯫ ꯏꯝꯐꯥꯜ, ꯁꯣꯝ ꯅꯥꯀꯟꯗꯅ ꯏꯝꯐꯥꯜꯁꯤ ꯁ꯭ꯃꯥꯔꯠ ꯁꯤꯇꯤ ꯃꯤꯁꯟ ꯍꯥꯏꯅ ꯏꯟꯗꯤꯌꯥꯒꯤ ꯑꯗꯨꯝꯕ ꯁ꯭ꯃꯥꯔꯠ ꯁꯤꯇꯤ ꯈꯔ ꯈꯟꯒꯠꯄꯒꯤ ꯃꯅꯨꯡꯗ ꯌꯥꯎꯅ ꯁ꯭ꯃꯥꯔꯠ ꯁꯤꯇꯤ ꯃꯤꯁꯟ ꯆꯠꯊꯔꯤꯕꯅꯤ ꯍꯥꯏꯅ ꯂꯥꯛꯑꯦ꯫ ꯑꯩꯈꯣꯏ ꯂꯝꯗꯝꯁꯤꯗ ꯂꯩꯔꯤꯕ ꯃꯤꯁꯤꯡꯁꯦ ꯀꯌꯥꯝ ꯌꯥꯝꯅ ꯁ꯭ꯃꯥꯔꯠ ꯑꯣꯏꯔꯕꯅꯣ, ꯀꯌꯥꯝ ꯌꯥꯝꯅ ꯁ꯭ꯃꯥꯔꯠ ꯑꯣꯏꯕ ꯂꯥꯏꯚꯂꯤꯍꯨꯗꯇ ꯂꯩꯔꯕꯅꯣ, ꯁ꯭ꯃꯥꯔꯠ ꯑꯣꯏꯕ ꯑꯟꯗꯔꯁꯇꯦꯟꯗꯤꯡꯗ ꯀꯌꯥꯝ ꯌꯥꯝ ꯂꯩꯔꯕꯅꯣ, ꯑꯩꯈꯣꯏ ꯃꯤꯌꯥꯝꯁꯤꯁꯨ ꯚꯥꯞ ꯇꯥꯗꯦ, ꯁꯦꯜꯐ ꯑꯟꯗꯔꯁꯇꯦꯟꯗꯤꯡ ꯂꯩꯇꯦ꯫ ꯃꯁꯤ ꯑꯩꯈꯣꯏ ꯈꯤꯇꯪ ꯑꯩꯈꯣꯏ ꯃꯁꯤꯒꯤ ꯑꯦꯋꯥꯔꯅꯦꯁ ꯃꯊꯧ ꯇꯥꯕꯗꯤ ꯂꯩꯕꯅꯤ꯫ ꯃꯔꯝꯗꯤ ꯂꯝꯕꯤꯗ ꯄꯣꯠ ꯑꯃ ꯆꯥꯏꯔꯒ ꯂꯩꯔꯦ ꯍꯥꯏꯕ ꯃꯇꯝꯗ ꯄꯣꯠꯇꯨ ꯂꯧꯈꯠꯂꯒ ꯗꯁꯕꯤꯟꯗ ꯊꯥꯗꯔꯝꯒꯗꯕꯅꯤ ꯍꯥꯏꯕꯁꯦ ꯑꯩꯈꯣꯏ ꯑꯉꯥꯡꯁꯤꯡꯗ ꯑꯩꯈꯣꯏ ꯇꯝꯕꯤꯗ꯭ꯔꯦꯕ꯫ ꯑꯗꯨ ꯌꯥꯝꯅ ꯁꯤꯚꯤꯂꯥꯏꯖ ꯑꯣꯏꯕ ꯑꯗꯨꯒꯨꯝꯕ ꯅꯦꯁꯟ ꯑꯃꯗꯗꯤ ꯁꯤꯚꯤꯂꯥꯏꯖ ꯑꯣꯏꯕ ꯃꯥꯒꯤ ꯄꯤꯄꯜ ꯍꯥꯏꯇꯥꯔꯦ, ꯑꯗꯨꯒ ꯃꯤꯁꯤꯡꯗꯨꯅ ꯑꯩꯈꯣꯏꯒꯤ ꯄꯕ꯭ꯂꯤꯛꯀꯤ ꯑꯣꯏꯕ ꯏꯁꯤꯡ ꯊꯥꯗꯣꯛꯐꯝ ꯅꯜ ꯑꯃꯗꯒꯤ ꯑꯩꯈꯣꯏꯒꯤ ꯑꯟꯅꯦꯁꯦꯁꯔꯤꯗ ꯑꯩꯈꯣꯏꯒꯤ ꯏꯁꯤꯡ ꯇꯥꯔ ꯂꯩꯕ ꯃꯇꯝꯗ ꯑꯗꯨꯒꯤ ꯏꯁꯤꯡꯗꯨ ꯆꯪꯁꯜꯂꯒ ꯂꯩꯁꯜꯂꯒ ꯊꯝꯃꯝꯗ꯭ꯔꯒꯗꯤ ꯇꯥꯈ꯭ꯔꯤꯕ ꯏꯁꯤꯡꯗꯣ, ꯑꯔꯦꯝꯕꯗ ꯇꯥꯈ꯭ꯔꯤꯕ ꯃꯌꯥꯝꯁꯦ ꯃꯁꯤ ꯑꯩꯈꯣꯏꯒꯤ ꯅꯦꯁꯟꯒꯤ ꯂꯣꯁꯅꯤ, ꯑꯩꯈꯣꯏ ꯅꯦꯁꯅꯦꯜ ꯂꯣꯁꯅꯤ ꯀꯥꯏꯅ ꯁꯨꯃꯥꯏꯅ ꯈꯟꯕ ꯁꯤꯒꯤ ꯑꯟꯗꯔꯁꯇꯦꯟꯗꯤꯡꯁꯤ ꯑꯩꯈꯣꯏꯒꯤ ꯂꯝꯗꯝꯁꯤꯒꯤ ꯄꯤꯄꯜꯁꯤꯡꯁꯤꯗ ꯂꯩꯕ ꯑꯃ ꯆꯪꯉꯦꯕ꯫ ꯑꯗꯨꯅ ꯑꯩꯈꯣꯏ ꯄꯨꯝꯅꯃꯛꯅ ꯑꯩꯈꯣꯏꯒꯤ ꯖꯒꯥꯁꯦ ꯂꯨ ꯅꯥꯟꯍꯟꯒꯗꯕꯅꯤ ꯍꯥꯏꯕꯁꯤ, ꯁꯤꯁꯤꯒꯤ ꯑꯟꯗꯔꯁꯇꯦꯟꯗꯤꯡꯁꯦ, ꯁꯦꯜꯐ ꯑꯟꯗꯔꯁꯇꯦꯟꯗꯤꯡꯁꯦ, ꯃꯁꯤꯁꯨ ꯌꯥꯝ ꯋꯥꯠꯂꯦꯕ꯫ ꯂꯩꯉꯥꯛ ꯉꯥꯛꯇꯗ ꯕ꯭ꯂꯦꯝ ꯇꯧꯕꯒꯤ ꯋꯥꯐꯝ ꯅꯠꯇꯕ, ꯑꯩꯈꯣꯏꯒꯤ ꯑꯣꯏꯕ ꯁꯦꯜꯐ ꯑꯟꯗꯔꯁꯇꯦꯟꯗꯤꯡ ꯌꯥꯝ ꯋꯥꯠꯂꯦ꯫ ꯑꯩꯈꯣꯏꯒꯤ ꯂꯝ ꯂꯝꯗ ꯂꯩꯔꯤꯕ ꯀ꯭ꯂꯕ ꯑꯣꯔꯒꯅꯥꯏꯖꯦꯁꯟꯁꯤꯡꯁꯦ, ꯃꯁꯤꯅꯁꯨ ꯃꯥꯒꯤ ꯃꯥꯒꯤ ꯑꯦꯔꯤꯌꯥꯁꯤꯡꯁꯦ ꯅꯥꯜꯍꯟꯅꯅꯕ ꯍꯣꯠꯅꯕꯒꯤ ꯊꯕꯛꯁꯦ ꯌꯥꯝ ꯋꯥꯠꯂꯦꯕ꯫ ꯑꯗꯒꯤ ꯅꯥꯀꯜ ꯑꯃꯔꯣꯝꯗ ꯑꯦꯗꯃꯤꯅꯤꯁꯇ꯭ꯔꯦꯁꯟꯁꯤꯁꯨ ꯑꯩꯈꯣꯏ ꯕꯤꯜꯗꯤꯡ ꯁꯥꯖꯜꯂꯝꯕ, ꯑꯣꯐꯤꯁ ꯁꯥꯖꯜꯂꯝꯕꯗꯨꯗꯤ ꯑꯔꯥꯏꯕꯅꯤ꯫ ꯑꯗꯨꯒꯤ ꯑꯣꯐꯤꯁꯇꯣ, ꯕꯤꯜꯗꯤꯡꯗꯣ ꯃꯗꯨ ꯐꯖꯅ ꯃꯦꯟꯇꯦꯅꯦꯟꯁ ꯇꯧꯕꯁꯦ, ꯃꯁꯤꯒꯤ ꯄꯣꯠꯁꯤ ꯌꯥꯝꯅ, ꯃꯁꯤꯅꯦꯕ ꯌꯥꯝ ꯂꯨꯔꯤꯁꯦ꯫ ꯑꯗꯨꯅ ꯑꯩꯈꯣꯏ ꯑꯦꯅꯤ ꯑꯣꯐꯤꯁ ꯅꯠꯇ꯭ꯔꯒ ꯑꯦꯅꯤ ꯍꯣꯁꯄꯤꯇꯥꯜ, ꯑꯩꯈꯣꯏꯒꯤ ꯃꯦꯟꯇꯦꯅꯦꯟꯁꯁꯦ, ꯃꯁꯤ ꯁꯤꯁꯇꯦꯝ ꯑꯣꯐ ꯃꯦꯟꯇꯦꯅꯦꯟꯁꯁꯦ, ꯃꯁꯤ ꯑꯩꯈꯣꯏ ꯁꯤꯗꯩꯁꯤꯗ ꯑꯩꯈꯣꯏꯒꯤ ꯐꯦꯂꯔ ꯑꯃ ꯍꯦꯛ ꯂꯩ꯫ ꯃꯁꯤ ꯃꯔꯨꯑꯣꯏꯅ ꯑꯩꯈꯣꯏꯒꯤ ꯑꯣꯐꯤꯁꯤꯌꯦꯜꯁꯤꯡꯒꯤ, ꯑꯗꯨꯒ ꯂꯩꯉꯥꯛ ꯄꯥꯏꯔꯤꯕ ꯃꯤꯑꯣꯏꯁꯤꯡꯒꯤ ꯃꯁꯤꯒꯤ ꯐꯦꯂꯔꯅꯤ꯫ ꯑꯗꯨꯒ ꯇꯧꯕꯇꯕꯨ ꯑꯩꯈꯣꯏꯒꯤ ꯃꯤꯌꯥꯝꯁꯤꯅ ꯁꯦꯜꯐ ꯑꯟꯗꯔꯁꯇꯦꯟꯗꯤꯡ ꯂꯩꯇꯕꯁꯦ, ꯃꯁꯤꯅꯁꯨ ꯁꯤꯒꯤ ꯐꯦꯂꯔꯁꯤ ꯑꯣꯏꯍꯟꯕꯗ ꯃꯁꯤꯁꯨ ꯑꯆꯧꯕ ꯀꯟꯇ꯭ꯔꯤꯕ꯭ꯌꯨꯠ ꯇꯧꯔꯤ꯫ ꯑꯗꯨꯅ ꯑꯩꯈꯣꯏ ꯄꯨꯝꯅꯃꯛ ꯃꯤꯌꯥꯝꯁꯨ ꯑꯟꯗꯔꯁꯇꯦꯟ ꯇꯧꯕ ꯇꯥꯏ, ꯂꯩꯉꯥꯛꯅꯁꯨ ꯑꯩꯈꯣꯏꯒꯤ ꯁꯨꯝꯕ ꯄꯣꯠꯁꯤꯡꯁꯤ ꯂꯩꯍꯟꯗꯅꯕ ꯌꯦꯡꯕ ꯇꯥꯏ꯫ ꯑꯗꯨꯒ ꯍꯣꯁꯄꯤꯇꯥꯜꯗ ꯃꯣꯠꯁꯜꯂꯛꯑꯒꯗꯤ ꯂꯥꯏꯅꯥ ꯇꯤꯟꯅꯥ ꯃꯌꯥꯝ ꯑꯃꯈꯛ ꯀꯟꯅꯅꯕ ꯆꯪꯒꯗꯧꯔꯤꯕ ꯃꯐꯝꯗꯨꯗ ꯑꯃꯣꯠ ꯑꯀꯥꯏꯅ ꯊꯟꯖꯜꯂꯛꯑꯒꯗꯤ ꯑꯩꯈꯣꯏ ꯂꯩꯄꯥꯛꯁꯤ ꯂꯣꯏꯔꯦ ꯍꯥꯏꯕ ꯋꯥꯐꯝꯁꯤ ꯑꯩ ꯊꯝꯖꯒꯦ꯫ ꯌꯥꯝ ꯅꯨꯡꯉꯥꯏꯖꯩ ꯑꯣꯖꯥ, ꯉꯁꯤ ꯑꯣꯖꯥꯒꯤ ꯆꯤꯜꯂꯦ ꯃꯇꯝꯒꯤ ꯀꯥꯏꯊꯣꯛꯄꯤꯗꯅ ꯅꯣꯔꯠ ꯏꯁ ꯋꯤꯟꯗꯣꯒꯤ ꯅ꯭ꯌꯨꯁ ꯑꯦꯅꯥꯂꯥꯏꯁꯤꯁ ꯄ꯭ꯔꯣꯒ꯭ꯔꯥꯝꯗ ꯁꯔꯨꯛ ꯌꯥꯕ ꯂꯥꯛꯄꯤꯕꯒꯤꯗꯃꯛꯇ ꯊꯥꯒꯠꯆꯔꯤ꯫ ꯑꯗꯣ ꯃꯤꯠꯌꯦꯡ ꯇꯥꯕꯤꯔꯤꯕ ꯄꯨꯝꯅꯃꯛꯄꯨꯁꯨ ꯄ꯭ꯔꯣꯒ꯭ꯔꯥꯝ ꯑꯁꯤ ꯃꯄꯨꯡ ꯐꯥꯅ ꯌꯦꯡꯕꯤꯕꯒꯤꯗꯃꯛꯇ ꯅꯣꯔꯠ ꯏꯁ ꯋꯤꯟꯗꯣꯒꯤ ꯃꯥꯏꯀꯩꯗꯒꯤ ꯊꯥꯒꯠꯄ ꯐꯣꯡꯗꯣꯛꯆꯔꯤ꯫